ꯅꯤꯌꯥꯁꯤ ꯃꯨꯁꯇꯐꯥꯅꯤ꯫ ज़ुल्मत मिटा दिए जिस राह पे वो गुज़रे, दर्से वफ़ा दिया है, दर्से वफ़ा दिया है, दर्से वफ़ा दिया है। ꯃꯥꯁꯥꯜꯂꯥ, ꯌꯥꯝꯅ ꯐꯖꯔꯕ ꯅꯥꯇꯦ ꯔꯁꯨꯜ ꯑꯃ ꯈꯨꯗꯣꯜ ꯇꯝꯕꯤꯈ꯭ꯔꯕꯒꯤ ꯃꯇꯨꯡ, ꯑꯩꯈꯣꯏ ꯃꯃꯥꯡꯗ ꯉꯥꯡꯕꯤꯈꯤꯕ ꯔꯤꯁꯣꯔꯁ ꯄꯥꯔꯁꯟꯗ ꯑꯩꯈꯣꯏ ꯍꯪꯕꯤꯅꯤꯡꯕ ꯀꯣꯏꯁꯟꯁꯤꯡ ꯂꯩꯔꯒꯗꯤ, ꯑꯩꯈꯣꯏ ꯂꯥꯛꯄꯤꯔꯤꯕ ꯗꯦꯂꯤꯒꯦꯠꯁꯤꯡꯒꯤ ꯃꯥꯏꯀꯩꯗꯒꯤ ꯀꯣꯏꯁꯟ ꯍꯪꯕꯤꯅꯕ ꯑꯩꯈꯣꯏ ꯁꯤꯟꯖꯔꯤꯕꯁꯤꯡꯒꯤ ꯃꯥꯏꯀꯩꯗꯒꯤ ꯊꯝꯖꯔꯤ꯫ ꯑꯁꯂꯥꯃꯨ ꯑꯂꯥꯏꯀꯨꯝ꯫ ꯑꯩꯒꯤ ꯃꯤꯡ ꯃꯨꯍꯝꯃꯗ ꯁꯤꯔꯥꯖꯨꯗꯤꯟ ꯀꯧꯏ, ꯌꯦꯡꯉꯣꯜ ꯑꯋꯥꯡ ꯂꯩꯀꯥꯏ ꯄꯨꯁꯟꯗꯒꯤꯅꯤ꯫ ꯍꯥꯏꯕꯤꯌꯨ꯫ ꯑꯩꯈꯣꯏꯒꯤ ꯔꯤꯁꯔꯁ ꯄꯔꯁꯟꯅ ꯍꯥꯏꯕꯤꯈꯤꯕꯗ ꯌꯥꯝꯅ ꯊꯃꯣꯏꯅꯨꯡꯗ ꯌꯥꯝꯅ ꯅꯨꯡꯉꯥꯏꯖꯕ ꯑꯃ ꯂꯩ꯫ ꯑꯗꯨꯕꯨ ꯊꯃꯣꯏꯁꯤꯗ ꯑꯩꯒꯤ ꯋꯥꯈꯜꯂꯣꯟꯗ ꯑꯩꯅ ꯈꯪꯖꯗꯕꯗꯒꯤ ꯑꯩ ꯀꯩꯒꯨꯝꯕ ꯑꯃꯇꯪ ꯔꯤꯁꯔꯁ ꯄꯔꯁꯟꯗ ꯑꯩ ꯍꯪꯖꯒꯦ꯫ ꯍꯖꯔꯠꯇꯦ ꯕꯦꯂꯥꯟꯒꯤ ꯃꯥꯒꯤ ꯑꯃꯨꯕ ꯃꯥꯒꯤ ꯃꯁꯛ ꯑꯁꯤ ꯖꯟꯅꯠꯇ ꯍꯨꯔꯁꯤꯡꯗ ꯑꯜꯂꯥꯍ ꯇꯥꯂꯥꯅ ꯌꯦꯟꯊꯣꯛꯄꯤꯔꯒ ꯃꯈꯣꯏꯒꯤ ꯁꯝꯕ꯭ꯔꯨ ꯑꯣꯏꯍꯟꯕꯤꯒꯅꯤ ꯍꯥꯏꯅ ꯔꯤꯁꯔꯁ ꯄꯔꯁꯟꯅ ꯑꯩꯈꯣꯏ ꯃꯃꯥꯡꯗ ꯋꯥ ꯉꯥꯡꯕꯗ ꯊꯝꯕꯤꯈꯤ꯫ ꯃꯁꯤ ꯀꯂꯥꯃꯦ ꯄꯥꯛꯇ ꯀꯨꯔꯥꯟꯗ ꯌꯥꯎꯕ꯭ꯔꯥ ꯅꯠꯇ꯭ꯔꯒ ꯍꯗꯤꯁꯇ ꯂꯩꯕ꯭ꯔꯥ, ꯌꯥꯎꯕꯤꯕ꯭ꯔꯥ? ꯌꯥꯎꯕꯤꯔꯒꯗꯤ ꯃꯗꯨꯒꯤ ꯄꯦꯔꯥ ꯅꯝꯕꯔ ꯃꯗꯨꯃꯇꯪ ꯑꯩ ꯈꯪꯖꯒꯦ꯫ ꯑꯃꯝꯕ ꯑꯍꯤꯡ ꯑꯩꯈꯣꯏꯅ ꯅꯣꯡꯃꯩ ꯀꯥꯞꯄꯒ ꯕꯝꯂꯥ ꯀꯥꯞꯂꯒ ꯅꯠꯇ꯭ꯔꯒ ꯆꯤꯟ ꯊꯤꯔꯒ ꯇꯥꯟꯕ ꯌꯥꯗꯦ꯫ ꯑꯉꯥꯟꯕ ꯅꯨꯃꯤꯠꯀꯤ ꯃꯉꯥꯜ ꯂꯥꯛꯄꯗ ꯑꯃꯝꯕ ꯃꯁꯥꯅ ꯆꯦꯟꯈꯤꯕꯒꯨꯝ ꯊꯃꯣꯏꯅꯨꯡꯗ ꯂꯩꯔꯤꯕ ꯑꯩꯈꯣꯏꯒꯤ ꯏꯁꯥꯒꯤ ꯑꯃꯝꯕꯁꯦ ꯔꯤꯁꯔꯁ ꯄꯔꯁꯟꯅ ꯀꯣꯛꯍꯟꯕꯤꯅꯅꯕ ꯁꯂꯥꯝꯒ ꯂꯣꯏꯅ ꯍꯥꯏꯖꯔꯤ꯫ ꯃꯁꯤ ꯀꯨꯔꯥꯟꯒꯤ ꯋꯥꯐꯝ ꯑꯣꯏꯅ ꯊꯦꯡꯅꯖꯈꯤꯗꯦ꯫ ꯂꯥꯏꯔꯤꯛꯇ ꯑꯩꯈꯣꯏꯅ ꯍꯗꯤꯁ ꯃꯨꯕꯥꯔꯛꯀꯤꯗ ꯊꯦꯡꯅꯖꯈꯤꯕꯅꯤ꯫ ꯃꯗꯨꯒꯤ ꯆꯞ ꯆꯥꯕ ꯔꯤꯐꯔꯦꯟꯁꯇꯣ ꯑꯩ ꯑꯃꯨꯛ ꯏꯁꯥꯗ ꯑꯃꯨꯛ ꯊꯝꯖꯔꯒꯦ꯫ ꯍꯧꯖꯤꯛꯇꯤ ꯑꯩ ꯄꯤꯕ ꯉꯝꯖꯗ꯭ꯔꯦ꯫ ꯑꯇꯩ ꯃꯈꯥ ꯇꯥꯕ ꯂꯩꯔꯒꯗꯤ ꯍꯥꯏꯕꯤꯌꯨ꯫ ꯀꯣꯏꯁꯟꯁꯤꯡ ꯍꯪꯕꯤꯅꯤꯡꯕ ꯂꯩꯔꯒꯗꯤ ꯈꯔ ꯊꯨꯅ ꯍꯪꯕꯤꯅꯕ꯫ ꯑꯩꯈꯣꯏ ꯀꯣꯏꯁꯟꯁꯤꯡ ꯂꯩꯇ꯭ꯔꯦ ꯍꯥꯏꯅ ꯂꯧꯖꯔꯒ ꯊꯥꯒꯠꯆꯔꯤ ꯁꯥꯔ꯫ ꯍꯪꯕꯤꯒꯗꯕ ꯀꯣꯏꯁꯟꯁꯤꯡ ꯂꯩꯇ꯭ꯔꯦ ꯍꯥꯏꯅ ꯂꯧꯖꯔꯒ ꯃꯈꯥ ꯇꯥꯕ topic, The Art of Writing Islamic Song and the Problem Faced by the Singers and Writers. ꯏꯁꯂꯥꯃꯤ ꯅꯖꯝ ꯍꯝꯗ ꯅꯥꯠꯇꯤ ꯔꯁꯨꯜ ꯑꯃꯁꯨꯡ ꯃꯥꯔꯤꯐꯠ ꯏꯕꯒꯤ ꯀꯂꯥ ꯑꯃꯁꯨꯡ ꯑꯏꯕ ꯁꯩꯁꯛꯄꯁꯤꯡꯅ ꯃꯥꯌꯣꯛꯅꯔꯤꯕ ꯈꯨꯗꯣꯡꯆꯥꯗꯕꯁꯤꯡ ꯍꯥꯏꯕ ꯇꯣꯄꯤꯛ ꯑꯁꯤꯗ ꯋꯥꯐꯝ ꯊꯝꯕꯤꯒꯗꯕ ꯔꯤꯁꯣꯔꯁ ꯄꯥꯔꯁꯟ ꯃꯨꯍꯝꯃꯗ ꯇꯦꯖ ꯈꯥꯟꯕꯨ The Art of Writing Islamic Songs and the Problem Faced by Islamic Singers and Writers ꯍꯥꯏꯕ ꯇꯣꯄꯤꯛ ꯑꯁꯤꯗ ꯋꯥ ꯉꯥꯡꯕꯤꯅꯕ ꯅꯣꯂꯨꯛꯅ ꯀꯧꯁꯤꯟꯖꯔꯤ꯫ السلام عليكم ورحمة الله وبركاته. أعوذ بالله من الشيطان الرجيم. بسم الله الرحمن الرحيم. UMMCLC ꯑꯃꯁꯨꯡ IDAAꯅ ꯁꯤꯟꯕꯤꯗꯨꯅ ꯆꯠꯊꯔꯛꯂꯤꯕ 3 days Islamic Cultural Workshop cum Seminar 2021 ꯑꯁꯤꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯕ ꯉꯁꯤꯒꯤ ꯊꯧꯔꯝ ꯑꯁꯤꯒꯤ ꯃꯄꯨ ꯑꯃꯗꯤ ꯎꯂꯃꯥꯏ ꯀꯤꯔꯥꯝꯁꯤꯡ ꯄꯨꯝꯅꯃꯛꯀꯤ ꯃꯤꯡ ꯂꯧꯖꯗ꯭ꯔꯕꯁꯨ, ꯑꯃꯗꯤ ꯂꯦꯡꯁꯤꯟꯕꯤꯔꯤꯕ ꯎꯂꯃꯥꯏ ꯀꯤꯔꯥꯝꯁꯤꯡ, ꯃꯔꯨꯞ ꯃꯄꯥꯡ, ꯑꯍꯜ ꯂꯃꯟ ꯑꯃꯗꯤ ꯈꯣꯟꯖꯦꯜ ꯑꯁꯤꯅ ꯇꯥꯕꯤꯔꯤꯕ ꯄꯨꯝꯅꯃꯛꯀꯤ ꯃꯐꯝꯗ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯇꯁꯦꯡꯅꯃꯛ ꯑꯩꯈꯣꯏ ꯌꯥꯝꯅ ꯈꯪꯖꯕꯗꯤ ꯅꯠꯆꯗꯦ, ꯑꯗꯨꯕꯨ ꯍꯤꯔꯝ ꯑꯁꯤꯗ ꯈꯖꯤꯛꯇꯪ ꯑꯩꯈꯣꯏꯅ ꯇꯧꯖꯔꯨꯕ ꯑꯗꯨꯗ ꯃꯌꯥꯝꯗ ꯑꯩꯈꯣꯏꯗꯒꯤ ꯀꯥꯟꯅꯕ ꯂꯩꯒꯅꯤ ꯍꯥꯏꯗꯨꯅ ꯑꯁꯤꯒꯨꯝꯕ ꯇꯣꯄꯤꯛ ꯑꯁꯤ ꯑꯩꯉꯣꯟꯗ ꯄꯤꯕꯤꯔꯛꯄ ꯑꯣꯏꯔꯝꯒꯅꯤ ꯈꯜꯂꯤ꯫ ꯑꯗꯨꯕꯨ ꯑꯩ ꯃꯇꯝ ꯌꯥꯝꯅ ꯇꯦꯟꯅ, ꯑꯇꯦꯟꯕ ꯃꯇꯝꯒꯤ ꯃꯅꯨꯡꯗ ꯑꯩꯒꯤ ꯇꯣꯄꯤꯛ ꯑꯁꯤ ꯃꯤꯌꯥꯝꯒꯤ ꯃꯥꯡꯗ ꯊꯝꯅꯕ ꯇꯧꯖꯒꯦ꯫ ꯕꯤꯁꯃꯤꯜꯂꯥꯍꯤꯔ ꯔꯍꯃꯥꯅꯤꯔ ꯔꯍꯤꯝ꯫ ꯏꯁꯂꯥꯃꯤꯛ ꯁꯣꯡꯁ ꯍꯥꯏꯕꯗꯤ ꯍꯝꯗ, ꯅꯖꯝ, ꯃꯥꯔꯤꯐꯠ, ꯅꯥꯠꯇꯦ ꯔꯁꯨꯜ ꯑꯁꯤꯅꯆꯤꯡꯕꯕꯨ ꯀꯔꯝꯅ ꯏꯒꯅꯤ ꯍꯥꯏꯕꯒꯤ ꯃꯇꯥꯡꯗ ꯅꯩꯅꯕ ꯃꯇꯝꯗ ꯃꯀꯣꯛ ꯏꯊꯪ ꯊꯪꯅ ꯏꯍꯥꯟ ꯍꯥꯟꯅ ꯋꯥꯈꯜꯗ ꯊꯝꯒꯗꯕ ꯋꯥꯐꯝꯗꯤ, ꯁꯛ ꯁꯣꯟꯒꯗꯧꯔꯤꯕ ꯈꯨꯗꯤꯡꯃꯛ ꯑꯗꯨ ꯏꯁꯂꯥꯝꯒꯤ ꯑꯣꯏꯕꯅꯤꯅ ꯃꯌꯦꯛꯁꯤꯡ ꯑꯗꯨꯁꯨ ꯏꯁꯂꯥꯝꯒꯤ ꯑꯣꯏꯕ ꯇꯥꯏ꯫ ꯏꯁꯂꯥꯝꯅ ꯑꯌꯥꯕ ꯄꯤꯕ ꯑꯣꯏꯕ ꯇꯥꯏ꯫ ꯏꯁꯂꯥꯝꯗ ꯀꯥꯟꯅꯕ ꯄꯤꯕ ꯑꯣꯏꯕ ꯇꯥꯏ꯫ ꯑꯩꯈꯣꯏꯅ ꯃꯌꯦꯛ ꯑꯃ ꯏꯕ ꯃꯇꯝꯗ ꯏꯒꯗꯧꯔꯤꯕ ꯑꯗꯨ ꯀꯔꯤ ꯃꯔꯝꯒꯤꯅꯣ ꯍꯥꯏꯕꯁꯦ ꯑꯩꯈꯣꯏꯒꯤ ꯊꯃꯣꯏꯗ ꯃꯌꯦꯛ ꯁꯦꯡꯅ ꯂꯩꯕ ꯇꯥꯏ꯫ ꯃꯗꯨ ꯃꯤꯌꯥꯝꯗ ꯇꯥꯂꯤꯝ ꯄꯤꯅꯕ, ꯍꯥꯏꯕꯗꯤ ꯏꯖꯨꯀꯦꯁꯟ ꯄꯤꯅꯕ, ꯈꯪꯍꯟꯅꯕ ꯑꯣꯏꯕ ꯌꯥꯏ꯫ ꯐꯠꯇꯕ ꯑꯃ ꯊꯤꯡꯅꯕ ꯑꯣꯏꯕꯁꯨ ꯌꯥꯏ꯫ ꯑꯐꯕꯒꯤ ꯃꯥꯏꯀꯩꯗ ꯃꯤꯌꯥꯝꯒꯤ ꯄꯨꯛꯅꯤꯡ ꯆꯤꯡꯁꯤꯟꯅꯕ ꯑꯣꯏꯕ ꯌꯥꯏ꯫ ꯅꯠꯇ꯭ꯔꯒ ꯑꯇꯩ ꯑꯐꯕ ꯄꯥꯟꯗꯝ ꯑꯃ ꯐꯪꯅꯕ ꯑꯣꯏꯕꯁꯨ ꯌꯥꯏ꯫ ꯇꯧꯕꯇꯕꯨ ꯑꯩꯅ ꯏꯒꯗꯧꯔꯤꯕ ꯁꯕꯖꯦꯛ ꯑꯗꯨꯒꯤ ꯗꯔꯀꯥꯔ ꯂꯩꯕ ꯏꯜꯝ, ꯅꯣꯂꯦꯖ ꯑꯗꯨ ꯑꯩꯉꯣꯟꯗ ꯂꯩꯕ ꯇꯥꯏ꯫ ꯑꯩꯉꯣꯟꯗ ꯃꯗꯨꯒꯤ ꯅꯣꯂꯦꯖ ꯑꯗꯨ ꯋꯥꯠꯂꯝꯂꯕꯗꯤ ꯑꯣꯊꯦꯟꯇꯤꯛ ꯑꯣꯏꯕ, ꯍꯥꯏꯕꯗꯤ ꯑꯆꯨꯝꯕ, ꯂꯧꯕ ꯌꯥꯔꯕ ꯁꯣꯔꯁ ꯑꯃꯗꯒꯤ ꯅꯣꯂꯦꯖ ꯑꯗꯨ ꯇꯥꯟꯁꯤꯟꯒꯅꯤ꯫ ꯑꯩꯍꯥꯛ ꯏꯁꯥꯅ ꯃꯄꯨꯡ ꯐꯥꯅ ꯈꯪꯗꯕ ꯇꯣꯄꯤꯛ ꯅꯠꯇ꯭ꯔꯒ ꯊꯤꯝ ꯑꯃꯗ ꯏꯕ ꯇꯧꯔꯣꯏꯗꯕꯅꯤ꯫ ꯀꯔꯤꯒꯨꯝꯕ ꯑꯩꯅ ꯈꯪꯐꯥꯠꯇꯕ ꯍꯤꯔꯝꯗ ꯏꯔꯨꯔꯕꯗꯤ, ꯃꯗꯨꯅ ꯏꯁꯂꯥꯝꯗ ꯑꯃꯥꯡꯕ ꯑꯣꯏꯒꯗꯕ ꯑꯔꯥꯟꯕ ꯊꯣꯛꯂꯛꯄ ꯌꯥꯏ꯫ ꯃꯔꯝ ꯑꯁꯤꯅ, ꯏꯁꯥꯅ ꯌꯥꯝꯅ ꯐꯖꯅ ꯈꯪꯂꯕ ꯅꯠꯇ꯭ꯔꯒ ꯈꯪꯗꯣꯛꯂꯕ ꯍꯤꯔꯝꯁꯤꯡꯗ ꯈꯛ ꯏꯕꯤꯒꯗꯕꯅꯤ꯫ ꯏꯔꯕ ꯃꯇꯨꯡꯗ ꯃꯗꯨꯕꯨ ꯑꯈꯪ ꯑꯍꯩꯗ ꯄꯥꯍꯟꯗꯨꯅ ꯈꯟꯅꯍꯧꯔꯕꯗꯤ ꯍꯦꯟꯅ ꯑꯐꯕ ꯑꯣꯏꯒꯅꯤ꯫ ꯏꯕꯒ ꯃꯔꯤ ꯂꯩꯅꯕꯗ ꯁ꯭ꯇꯦꯞꯁꯤꯡ ꯑꯗꯨ ꯑꯩ ꯃꯊꯪ ꯃꯊꯪ ꯄꯥꯏꯈꯠꯆꯔꯛꯀꯦ꯫ ꯑꯍꯥꯟꯕꯗ, ꯑꯍꯥꯟꯕ ꯈꯣꯡꯊꯥꯡꯗ ꯀꯅꯥꯒꯨꯝꯕ ꯑꯃꯅ ꯏꯕꯤꯗ꯭ꯔꯤꯉꯩ ꯃꯃꯥꯡꯗ ꯑꯍꯥꯟꯕ ꯄꯥꯏꯈꯠꯄꯤꯒꯗꯧꯕ ꯑꯁꯤ ꯅꯤꯌꯠ ꯇꯧꯕ ꯑꯗꯨꯅꯤ꯫ ꯊꯕꯛ ꯈꯨꯗꯤꯡꯃꯛꯀꯤ ꯃꯥꯏ ꯄꯥꯛꯄ ꯑꯁꯤ ꯊꯕꯛ ꯑꯗꯨꯕꯨ ꯇꯧꯒꯗꯧꯔꯤꯕ ꯃꯤꯁꯛ ꯑꯗꯨꯒꯤ ꯅꯤꯌꯠꯀꯤ ꯃꯈꯥ ꯌꯥꯝꯅ ꯄꯣꯜꯂꯤꯕꯅꯤ꯫ ꯀꯔꯤꯒꯤꯅꯣ ꯑꯩꯅ ꯏꯈꯤꯕꯁꯦ? ꯑꯩꯒꯤ ꯃꯤꯡꯆꯠ ꯐꯪꯅꯕꯔꯥ? ꯑꯩꯒꯤ ꯏꯕ ꯍꯩꯕꯗꯨ ꯎꯠꯊꯣꯛꯅꯕꯔꯥ? ꯑꯩꯅ ꯏꯒꯗꯧꯔꯤꯕꯁꯤ ꯑꯜꯂꯥꯍ ꯇꯥꯂꯥꯒꯤ ꯑꯄꯦꯟꯕ ꯐꯪꯅꯕꯒꯤꯅꯤ ꯍꯥꯏꯕꯁꯤ ꯈꯟꯕ ꯇꯥꯏ꯫ ꯑꯩꯅ ꯏꯖꯔꯤꯕ ꯑꯗꯨ ꯃꯤꯌꯥꯝꯅ ꯌꯥꯝꯅ ꯄꯥꯝꯅ ꯄꯥꯕꯤꯅꯕ ꯑꯃꯗꯤ ꯇꯥꯕꯤꯅꯕ ꯈꯟꯗꯨꯅ ꯀꯟꯅ ꯍꯣꯠꯅꯗꯨꯅ ꯏꯕ ꯇꯥꯏ꯫ ꯃꯤꯌꯥꯝꯅ ꯇꯥꯕꯤꯔꯕ ꯃꯇꯝꯗ ꯑꯩꯍꯥꯛꯅ ꯏꯖꯔꯤꯕ ꯑꯗꯨꯒꯤ ꯃꯄꯨꯡ ꯐꯥꯕ ꯄꯥꯟꯗꯝ ꯐꯪꯒꯗꯧꯔꯤꯕꯅꯤ꯫ ꯑꯜꯂꯥꯍꯗ ꯍꯥꯏꯖꯕ ꯇꯥꯏ, ꯑꯜꯂꯥꯍ, ꯑꯩꯍꯥꯛꯅ ꯏꯖꯒꯗꯧꯔꯤꯕ ꯃꯌꯦꯛ ꯑꯁꯤꯒꯤ ꯋꯥꯍꯩ ꯋꯥꯍꯩ ꯈꯨꯗꯤꯡꯃꯛ ꯑꯃꯗꯤ ꯃꯁꯤꯒꯤ ꯑꯔꯊ ꯑꯗꯨꯁꯨ ꯑꯩꯍꯥꯛꯅ ꯅꯤꯡꯖꯔꯤꯕ ꯄꯥꯟꯗꯝ ꯑꯁꯤ ꯊꯨꯡꯕ ꯑꯣꯏꯍꯟꯕꯤꯌꯨ꯫ ꯅꯍꯥꯛꯅ ꯄꯥꯝꯕꯁꯨ ꯑꯣꯏꯍꯟꯕꯤꯌꯨ꯫ ꯑꯩꯒꯤ ꯋꯥꯈꯜ ꯑꯃꯗꯤ ꯀꯂꯝꯕꯨ ꯅꯍꯥꯛꯅ ꯃꯃꯥꯏ ꯆꯨꯝꯕꯤꯌꯨ꯫ ꯑꯄꯥꯕ ꯑꯃꯗꯤ ꯑꯇꯥꯕꯁꯤꯡꯅ ꯅꯨꯡꯁꯤꯅ ꯄꯥꯝꯅ ꯇꯥꯕ ꯑꯣꯏꯍꯟꯕꯤꯌꯨ꯫ ꯇꯔꯖ ꯍꯥꯏꯕꯗꯤ ꯁꯨꯔ ꯍꯥꯞꯂꯛꯄ ꯃꯇꯝꯗ ꯂꯥꯏꯒꯗꯕ, ꯐꯖꯒꯗꯕꯁꯨ ꯑꯣꯏꯍꯟꯕꯤꯌꯨ꯫ ꯃꯁꯤꯅ ꯑꯩꯍꯥꯛꯀꯤꯁꯨ ꯑꯇꯥꯕꯁꯤꯡꯒꯤꯁꯨ ꯗꯨꯅꯤꯌꯥ ꯑꯃꯗꯤ ꯑꯥꯈꯤꯔꯠ ꯑꯅꯤꯃꯛꯇ ꯀꯥꯟꯅꯕ ꯑꯣꯏꯍꯟꯕꯤꯌꯨ ꯑꯁꯤꯅꯆꯤꯡꯕ꯫ ꯑꯅꯤꯁꯨꯕꯗ ꯄꯥꯏꯈꯠꯀꯗꯕ ꯗꯤ ꯑꯩꯈꯣꯏꯅ ꯇꯣꯄꯤꯛ ꯈꯟꯗꯣꯛꯄ ꯑꯃꯗꯤ ꯏꯕꯒꯤ ꯃꯑꯣꯡ ꯂꯦꯞꯊꯣꯛꯄ ꯑꯁꯤꯅꯤ꯫ ꯃꯇꯥꯡ ꯑꯁꯤꯗ ꯑꯩꯅ ꯏꯒꯗꯧꯔꯤꯕ ꯇꯣꯄꯤꯛ ꯑꯗꯨ ꯂꯦꯞꯊꯣꯛꯀꯅꯤ꯫ ꯇꯣꯄꯤꯛ ꯂꯦꯞꯊꯣꯛꯂꯕ ꯃꯇꯨꯡꯗ ꯈꯟꯒꯗꯕꯗꯤ ꯍꯤꯔꯝ ꯑꯁꯤꯗ ꯏꯕ ꯃꯌꯦꯛꯁꯤꯡ ꯃꯃꯥꯡꯗ ꯂꯩꯈ꯭ꯔꯕ꯭ꯔꯥ ꯍꯥꯏꯕ ꯑꯁꯤꯅꯤ꯫ ꯃꯃꯥꯡꯗ ꯂꯩꯈ꯭ꯔꯕ ꯃꯌꯦꯛꯁꯤꯡ ꯑꯩꯅ ꯄꯥꯗꯨꯅ, ꯇꯥꯗꯨꯅ ꯈꯪꯈꯤꯕ ꯂꯩꯈ꯭ꯔꯕꯗꯤ, ꯃꯈꯣꯏꯗ ꯌꯥꯎꯔꯤꯕ ꯋꯥꯍꯩ ꯋꯥꯇꯥꯁꯤꯡ ꯑꯃꯗꯤ ꯐꯣꯡꯗꯣꯛꯄꯒꯤ ꯃꯑꯣꯡꯁꯤꯡ ꯑꯗꯨ ꯑꯩꯅ ꯏꯒꯗꯧꯔꯤꯕ ꯃꯌꯦꯛ ꯑꯗꯨꯗ ꯌꯥꯔꯤꯕ ꯃꯈꯩ ꯆꯕꯥꯛ ꯆꯕꯥꯛ ꯌꯥꯎꯍꯟꯗꯅꯕ ꯍꯣꯠꯅꯒꯅꯤ꯫ ꯑꯩ ꯏꯁꯥꯅ ꯍꯥꯟꯅ ꯏꯈꯤꯕꯗ ꯁꯤꯖꯤꯟꯅꯈꯤꯕ ꯋꯥꯍꯩ ꯋꯥꯇꯥ ꯑꯃꯗꯤ ꯐꯣꯡꯗꯣꯛꯄꯒꯤ ꯃꯑꯣꯡ ꯑꯗꯨꯁꯨ ꯑꯅꯧꯕ ꯏꯔꯛꯄ ꯃꯌꯦꯛꯁꯤꯡꯗ ꯃꯥꯟꯅꯕ ꯃꯑꯣꯡꯗ ꯍꯟꯗꯨꯅ ꯁꯤꯖꯤꯟꯅꯔꯣꯏ꯫ ꯃꯁꯤꯒꯤ ꯃꯔꯝꯗꯤ ꯍꯥꯟꯅ ꯇꯥꯈ꯭ꯔꯕ ꯆꯞ ꯃꯥꯟꯅꯕ ꯄꯣꯠ ꯑꯃ ꯍꯟꯗꯨꯅ ꯑꯃꯨꯛ ꯇꯥꯅꯤꯡꯕ ꯋꯥꯠꯄꯒꯤꯅꯤ꯫ ꯑꯩꯈꯣꯏꯅ ꯁꯩꯔꯦꯡ ꯑꯃꯕꯨ ꯃꯑꯣꯡ ꯑꯅꯤꯗ ꯏꯕ ꯌꯥꯏ꯫ ꯑꯍꯧꯕꯒꯤ ꯁ꯭ꯇꯦꯟꯖꯥ ꯑꯗꯨꯅ ꯋꯥꯍꯧꯗꯣꯛ ꯑꯣꯏꯍꯜꯂꯒ, ꯃꯈꯥ ꯇꯥꯔꯛꯄ ꯁ꯭ꯇꯦꯟꯖꯥꯁꯤꯡ ꯑꯗꯨꯅ ꯋꯥꯍꯧꯗꯣꯛ ꯑꯗꯨꯕꯨ ꯁꯟꯗꯣꯛꯅ ꯇꯥꯛꯂꯛꯄꯒꯤ ꯃꯑꯣꯡꯗ ꯏꯊꯔꯛꯄ ꯑꯃ꯫ ꯑꯁꯤꯒꯨꯝꯕꯒꯤ ꯃꯑꯣꯡꯗ ꯑꯩꯈꯣꯏꯅ ꯏꯒꯦ ꯈꯜꯂꯕꯗꯤ, ꯇꯣꯄꯤꯛ ꯑꯗꯨꯕꯨ ꯄꯔꯤꯡ ꯅꯥꯏꯅ ꯃꯆꯥ ꯇꯥꯅ ꯈꯪꯂꯕ ꯃꯇꯝꯗꯈꯛ ꯏꯕ ꯉꯝꯒꯅꯤ꯫ ꯑꯅꯤꯁꯨꯕ ꯃꯑꯣꯡ ꯑꯗꯨꯗꯤ ꯇꯣꯄꯤꯛ ꯃꯥꯟꯅꯗꯕ, ꯊꯤꯝ ꯃꯥꯟꯅꯗꯕ ꯁꯩꯔꯦꯡ ꯃꯇꯨꯞ ꯃꯇꯨꯞ ꯏꯊꯣꯛꯂꯒ ꯁꯝꯖꯤꯟꯅꯕꯅꯤ꯫ ꯁꯛꯅ ꯁꯣꯟꯅꯕ ꯏꯔꯛꯄꯗꯗꯤ ꯁꯩꯔꯦꯡ ꯃꯇꯨꯞ ꯑꯗꯣ ꯄꯔꯦꯡ ꯑꯅꯤꯅ ꯑꯣꯏꯕ ꯌꯥꯏ, ꯑꯍꯨꯝꯅ ꯁꯥꯕꯁꯨ ꯌꯥꯏ, ꯃꯔꯤꯅ ꯁꯥꯕ ꯌꯥꯏ, ꯃꯉꯥ ꯇꯔꯨꯛ ꯐꯥꯎꯕꯁꯨ ꯌꯥꯕꯗꯤ ꯌꯥꯏ, ꯑꯗꯨꯕꯨ ꯅꯨꯡꯉꯥꯏꯕ ꯋꯥꯠꯂꯤ ꯃꯉꯥ ꯇꯔꯨꯛ ꯌꯧꯈ꯭ꯔꯕꯗꯤ꯫ ꯑꯍꯨꯝꯁꯨꯕꯗ ꯄꯥꯏꯈꯠꯀꯗꯕ ꯋꯥꯍꯩ ꯈꯟꯕ꯫ ꯁꯛꯅ ꯁꯣꯟꯅꯕ ꯁꯨꯔ ꯍꯥꯞꯀꯗꯧꯕ ꯁꯩꯔꯦꯡ ꯑꯃꯒ ꯁꯨꯔ ꯍꯥꯞꯂꯣꯏꯗꯧꯕ ꯏꯆꯝ ꯆꯝꯅ ꯊꯤꯅꯕꯒꯤꯗꯃꯛ ꯏꯕ ꯁꯩꯔꯦꯡ ꯑꯃꯒ ꯆꯥꯎꯌꯦꯡ ꯌꯦꯡꯕꯗ ꯌꯥꯝꯅ ꯃꯥꯟꯅꯅ ꯎꯔꯕꯁꯨ ꯈꯦꯠꯅꯕ ꯂꯩ꯫ ꯁꯛꯄ ꯁꯣꯟꯕꯗ ꯁꯤꯖꯤꯟꯅꯕ ꯁꯩꯔꯦꯡꯗꯤ ꯑꯇꯦꯟꯕ ꯁꯩꯔꯦꯡꯅꯤ꯫ ꯑꯇꯦꯟꯕ ꯁꯩꯔꯦꯡ ꯑꯗꯨꯗ ꯑꯩꯅ ꯏꯒꯗꯧꯔꯤꯕ ꯊꯤꯝ ꯑꯗꯨ ꯃꯄꯨꯡ ꯐꯥꯅ ꯐꯣꯡꯗꯣꯛꯍꯧꯒꯗꯧꯔꯤꯕꯅꯤ꯫ ꯋꯥꯍꯩꯁꯤꯡ ꯑꯗꯨ ꯃꯤꯌꯥꯝꯒꯤ ꯅꯥꯀꯣꯡ ꯆꯤꯡꯁꯤꯟꯕ ꯉꯝꯕ ꯑꯣꯏꯍꯟꯅꯕ ꯍꯣꯠꯅꯒꯗꯧꯔꯤꯕꯅꯤ꯫ ꯑꯗꯨꯒꯤꯁꯨ ꯃꯊꯛꯇ ꯁꯛꯂꯤ ꯁꯣꯜꯂꯤꯕ ꯃꯤꯁꯛ ꯑꯗꯨꯅꯁꯨ ꯄꯥꯝꯕ ꯑꯣꯏꯍꯟꯒꯗꯧꯔꯤꯕꯅꯤ꯫ ꯍꯥꯏꯕꯗꯤ ꯁꯛ ꯁꯣꯟꯕꯗ ꯅꯨꯡꯉꯥꯏꯕ ꯋꯥꯍꯩꯁꯤꯡ ꯑꯣꯏꯍꯟꯒꯗꯕꯅꯤ꯫ ꯃꯔꯝ ꯑꯁꯤꯅ ꯋꯥꯍꯩ ꯈꯟꯕ ꯑꯁꯤꯅ ꯈ꯭ꯋꯥꯏꯗꯒꯤ ꯍꯦꯟꯅ ꯃꯇꯝ ꯄꯤꯒꯗꯧꯕ, ꯋꯥꯈꯜ ꯊꯥꯖꯤꯟꯒꯗꯧꯕ ꯃꯇꯥꯡ ꯑꯃ ꯑꯣꯏ꯫ ꯁꯨꯔ ꯍꯥꯞꯀꯗꯕ ꯁꯩꯔꯦꯡꯗꯤ ꯃꯇꯝ ꯄꯨꯝꯅꯃꯛꯇ ꯃꯤꯄꯨꯝ ꯈꯨꯗꯤꯡꯅ ꯂꯥꯏꯅ ꯈꯪꯒꯗꯕ, ꯑꯇꯥꯕꯅ ꯑꯔꯊ ꯂꯥꯟꯅ ꯂꯧꯈꯤꯔꯣꯏꯗꯕ ꯋꯥꯍꯩ ꯋꯥꯇꯥꯇꯃꯛ ꯁꯤꯖꯤꯟꯅꯔꯒ ꯏꯅꯕ ꯍꯣꯠꯅꯒꯅꯤ꯫ ꯈꯪꯕꯗ ꯋꯥꯕ ꯄ꯭ꯔꯃꯥꯟ ꯄꯟꯊꯩꯒꯤ ꯋꯥꯍꯩ ꯋꯥꯇꯥꯁꯨ ꯍꯥꯞꯆꯤꯟꯗꯅꯕ ꯍꯣꯠꯅꯒꯅꯤ꯫ ꯑꯗꯨꯝ ꯑꯣꯏꯅꯃꯛ, ꯑꯏꯕꯅ ꯃꯍꯥꯛꯅ ꯐꯣꯡꯗꯣꯛꯅꯤꯡꯂꯤꯕ ꯑꯗꯨ ꯇꯐꯣꯡ ꯇꯐꯣꯡ ꯏꯔꯨꯔꯕꯗꯤ ꯁꯩꯔꯦꯡ ꯑꯗꯨ ꯌꯥꯝꯅ ꯁꯥꯡꯗꯣꯛꯈꯤꯒꯗꯕ ꯂꯩꯔꯕ, ꯅꯠꯇ꯭ꯔꯒ ꯑꯇꯥꯕꯅ ꯋꯥꯔꯧꯈꯤꯕ ꯌꯥꯕ, ꯏꯀꯥꯏꯕ ꯅꯪꯈꯤꯕ ꯌꯥꯕ ꯑꯁꯤꯅꯆꯤꯡꯕ ꯃꯔꯝꯁꯤꯡ ꯂꯩꯔꯕꯗꯤ ꯐꯣꯡꯗꯣꯛꯅꯤꯡꯂꯤꯕ, ꯑꯗꯨꯒ ꯌꯥꯝꯅ ꯆꯥꯟꯅ ꯆꯨꯅꯕ ꯄ꯭ꯔꯃꯥꯟ ꯄꯥꯟꯊꯩ ꯄꯥꯎꯔꯧ ꯑꯁꯤꯅꯆꯤꯡꯕ ꯁꯤꯖꯤꯟꯅꯗꯨꯅ ꯏꯕꯁꯨ ꯌꯥꯏ꯫ ꯁꯛꯅ ꯁꯣꯟꯅꯕ ꯏꯔꯤꯕ ꯋꯥꯍꯩꯁꯤꯡ ꯑꯗꯣ ꯑꯄꯤꯛꯄ ꯁꯤꯂꯦꯕꯜꯁꯤꯡꯅ ꯁꯥꯕ ꯋꯥꯍꯩꯁꯤꯡ ꯑꯣꯏꯍꯟꯒꯅꯤ꯫ ꯁꯩꯔꯦꯡ ꯃꯇꯨꯞ ꯑꯃꯗ ꯌꯥꯎꯔꯤꯕ ꯋꯥꯍꯩꯒꯤ ꯃꯁꯤꯡꯁꯨ ꯃꯥꯟꯅꯕ, ꯑꯗꯨꯒ ꯋꯥꯍꯩꯁꯤꯡ ꯑꯗꯨꯒꯤ ꯁꯤꯂꯦꯕꯜꯁꯨ ꯃꯊꯪ ꯃꯅꯥꯎ ꯅꯥꯏꯅ ꯃꯥꯟꯅꯍꯟꯅꯕ ꯍꯣꯠꯅꯕ ꯑꯃ ꯆꯪꯏ꯫ ꯀꯔꯤꯒꯨꯝꯕ ꯑꯁꯨꯝꯅ ꯏꯕ ꯉꯝꯗ꯭ꯔꯕꯗꯤ, ꯄꯔꯦꯡ ꯑꯃꯒ ꯄꯔꯦꯡ ꯑꯃꯒ ꯋꯥꯍꯩꯒꯤ ꯃꯁꯤꯡ ꯃꯥꯟꯅꯍꯟꯗ꯭ꯔꯕꯁꯨ, ꯁꯤꯂꯦꯕꯜꯒꯤ ꯃꯁꯤꯡꯗꯤ ꯃꯥꯟꯅꯍꯟꯅꯕ ꯍꯣꯠꯅꯒꯅꯤ꯫ ꯈꯔ ꯁꯟꯗꯣꯛꯅ ꯍꯥꯏꯔꯕꯗ, ꯁꯩꯔꯦꯡ ꯃꯇꯨꯞ ꯑꯃꯗ ꯄꯔꯦꯡ ꯈꯔ ꯂꯩꯔꯦ ꯈꯜꯂꯁꯤ꯫ ꯄꯔꯦꯡꯁꯤꯡꯗꯨꯒꯤ ꯋꯥꯍꯩꯁꯤꯡꯒꯤ ꯋꯥꯍꯩꯒꯤ ꯃꯁꯤꯡ ꯃꯥꯟꯅꯗ꯭ꯔꯕꯁꯨ, ꯄꯔꯦꯡꯁꯤꯡ ꯑꯗꯨꯒꯤ ꯋꯥꯍꯩꯒꯤ ꯁꯤꯂꯦꯕꯜ ꯃꯁꯤꯡꯗ ꯃꯥꯟꯅꯔꯕꯗꯤ, ꯁꯛꯄ ꯁꯣꯟꯕꯒꯤ ꯑꯣꯏꯅꯗꯤ ꯆꯞ ꯃꯥꯟꯅꯔꯕ ꯄꯔꯦꯡꯁꯤꯡꯅꯤ ꯍꯥꯏꯅ ꯂꯧꯒꯅꯤ꯫ ꯑꯁꯤꯒꯨꯝꯕ ꯁꯩꯔꯦꯡ ꯑꯗꯨꯒꯤ ꯄꯔꯦꯡꯁꯤꯡꯒꯤ ꯑꯗꯨꯒꯤ ꯑꯔꯊꯗ ꯑꯀꯥꯏꯕ ꯊꯣꯛꯍꯟꯕ ꯍꯥꯏꯕꯅꯤ꯫ ꯑꯁꯤꯒꯨꯝꯕ ꯃꯈꯜꯒꯤ ꯁꯩꯔꯦꯡꯁꯤꯡ ꯑꯁꯤꯗ ꯁꯨꯔ ꯍꯥꯞꯂꯛꯄꯗ ꯑꯔꯨꯕ ꯀꯌꯥ ꯊꯦꯡꯅꯍꯜꯂꯛꯄ ꯌꯥꯏ꯫ ꯁꯨꯔ ꯍꯥꯞꯄ ꯃꯇꯝꯗ ꯅꯤꯡꯇꯝꯕ ꯋꯥꯠꯂꯤ꯫ ꯃꯔꯝ ꯑꯁꯤꯅ ꯋꯥꯍꯩꯁꯤꯡꯒꯤ ꯃꯐꯝ ꯍꯣꯡꯗꯣꯛ ꯍꯣꯡꯖꯤꯟ ꯇꯧꯕ ꯃꯇꯝꯗ ꯑꯔꯊ ꯍꯣꯡꯗꯕ, ꯄꯔꯦꯡꯒ ꯄꯔꯦꯡꯒ ꯐꯥꯎꯕ ꯍꯣꯡꯗꯣꯛ ꯍꯣꯡꯖꯤꯟ ꯇꯧꯕ ꯃꯇꯝꯗ ꯑꯔꯊ ꯍꯣꯡꯗꯕ ꯃꯈꯜꯒꯤ ꯁꯩꯔꯦꯡ ꯑꯣꯏꯍꯟꯅꯕ ꯉꯝꯂꯤꯕ ꯃꯈꯩ ꯍꯣꯠꯅꯒꯅꯤ꯫ ꯋꯥꯍꯩ ꯈꯔꯈꯛꯅ ꯑꯔꯊ ꯌꯥꯝꯅ ꯐꯣꯡꯗꯣꯛꯅꯕ ꯃꯑꯣꯡꯗ ꯏꯅꯕ ꯍꯣꯠꯅꯒꯅꯤ꯫ ꯁꯤꯂꯦꯕꯜ ꯌꯥꯝꯗꯕ ꯋꯥꯍꯩꯁꯤꯡꯅ ꯁꯥꯕ ꯁꯥꯡꯗꯕ ꯄꯔꯦꯡꯁꯤꯡꯒꯤ ꯁꯩꯔꯦꯡ ꯃꯇꯨꯞ ꯃꯇꯨꯞ ꯑꯣꯏꯍꯜꯂꯕꯗꯤ ꯁꯨꯔ ꯍꯥꯞꯄꯗ ꯌꯥꯝꯅ ꯈꯨꯗꯣꯡꯆꯥꯕ ꯑꯣꯏꯍꯜꯂꯤ꯫ ꯃꯌꯦꯛ ꯑꯗꯨꯒꯤ ꯑꯍꯧꯕ ꯑꯗꯨ ꯑꯇꯥꯕꯒꯤ ꯋꯥꯈꯜ ꯆꯤꯡꯁꯤꯟꯕ ꯉꯝꯕ, ꯂꯣꯏꯗ꯭ꯔꯤ ꯐꯥꯎꯕ ꯇꯥꯒꯦ, ꯃꯍꯥꯛꯅ ꯍꯥꯏꯔꯛꯀꯗꯧꯔꯤꯕ ꯋꯥ ꯑꯁꯤ ꯈꯪꯅꯤꯡꯏꯗ ꯍꯥꯏꯕ ꯋꯥꯈꯜ ꯄꯣꯛꯍꯟꯕ ꯉꯝꯕ ꯑꯣꯏꯍꯟꯅꯕ ꯍꯣꯠꯅꯕ꯫ ꯑꯗꯨꯒ ꯂꯣꯏꯁꯤꯟꯕꯒꯤ ꯋꯥꯔꯣꯏꯁꯤꯟ ꯑꯗꯨꯁꯨ ꯑꯇꯥꯕꯒꯤ ꯊꯃꯣꯏꯗ ꯍꯟꯅ ꯍꯟꯅ ꯅꯤꯡꯁꯤꯡꯗꯨꯅ ꯂꯩꯍꯧꯕ ꯌꯥꯕ ꯑꯣꯏꯍꯟꯅꯕ ꯍꯣꯠꯅꯕ꯫ ꯃꯊꯪꯗ ꯍꯝꯗ ꯏꯕ, ꯍꯝꯗꯒꯤ ꯁꯩꯔꯦꯡꯁꯤꯡꯗ ꯑꯜꯂꯥꯍ ꯇꯥꯂꯥꯕꯨ ꯊꯥꯒꯠꯄ ꯐꯣꯡꯗꯣꯛꯏ, ꯃꯍꯥꯛꯀꯤ ꯇꯧꯕꯤꯃꯜ ꯈꯪꯕ ꯐꯣꯡꯗꯣꯛꯏ, ꯃꯗꯨꯗ ꯑꯜꯂꯥꯍꯒꯤ ꯒꯨꯟꯁꯨ ꯐꯣꯡꯗꯣꯛꯂꯛꯄ ꯌꯥꯏ, ꯃꯍꯥꯛꯀꯤ ꯖꯤꯀꯔꯁꯨ ꯌꯥꯎꯁꯤꯜꯂꯛꯄ ꯌꯥꯏ, ꯃꯍꯥꯛꯉꯣꯟꯗꯒꯤ ꯍꯥꯏꯖꯕ ꯅꯤꯖꯕꯁꯨ ꯌꯥꯎꯁꯤꯜꯂꯛꯄ ꯌꯥꯏ꯫ ꯑꯏꯕ ꯑꯗꯨꯅ ꯑꯜꯂꯥꯍ ꯇꯥꯂꯥꯒꯤ ꯒꯨꯟꯁꯤꯡ, ꯃꯍꯥꯛꯅ ꯊꯧꯖꯥꯟꯕꯤꯔꯤꯕꯁꯤꯡ, ꯃꯍꯥꯛꯅ ꯄꯤꯕꯤꯔꯤꯕ ꯄꯨꯟꯁꯤ, ꯏꯃꯥꯟ ꯃꯤꯂꯟ ꯑꯁꯤꯅꯆꯤꯡꯕ ꯑꯃꯗ ꯍꯦꯛꯇꯃꯛ ꯑꯜꯂꯥꯍ ꯇꯥꯂꯥꯕꯨ ꯊꯥꯒꯠꯆꯗꯨꯅ ꯏꯕ ꯌꯥꯏ꯫ ꯑꯁꯤꯒꯨꯝꯕ ꯃꯌꯦꯛ ꯏꯕ ꯃꯇꯝꯗ ꯑꯏꯕꯅ ꯑꯜꯂꯥꯍꯒꯤ ꯒꯨꯟꯁꯤꯡꯕꯨ ꯈꯪꯕ ꯇꯥꯏ꯫ ꯑꯜꯂꯥꯍꯒꯤ ꯆꯥꯎꯕ, ꯏꯖꯠ, ꯁꯟꯃꯥꯟ ꯈꯪꯅ ꯑꯃꯁꯨꯡ ꯃꯗꯨꯒ ꯆꯥꯟꯅ ꯆꯨꯅꯕ ꯋꯥꯍꯩ ꯋꯥꯇꯥ ꯁꯤꯖꯤꯟꯅꯗꯨꯅ ꯏꯕ ꯇꯥꯏ꯫ ꯍꯝꯗꯒꯤ ꯈꯨꯗꯝ ꯑꯣꯏꯕ ꯁꯩꯔꯦꯡ ꯃꯇꯦꯛ ꯑꯃ꯫ ꯐꯪꯖꯔꯤꯕ ꯄꯨꯟꯁꯤ ꯃꯤꯑꯣꯏ ꯄꯣꯛꯀꯤ, ꯄꯤꯕꯤꯔꯤꯕ ꯂꯟꯁꯨ ꯏꯃꯥꯟꯒꯤ, ꯅꯍꯥꯛꯀꯤ ꯐꯖꯜꯅꯅꯤ, ꯅꯍꯥꯛꯀꯤ ꯀꯔꯝꯅꯅꯤ, ꯑꯩꯕꯨ ꯅꯨꯡꯁꯤꯕꯤꯕ ꯑꯩꯒꯤ ꯃꯄꯨ꯫ ꯑꯜꯍꯝꯗꯨꯂꯤꯜꯂꯥ, ꯑꯜꯍꯝꯗꯨꯂꯤꯜꯂꯥ꯫ ꯄꯥꯛꯂꯕ ꯅꯍꯥꯛꯀꯤ ꯁꯪꯁꯥꯔꯁꯤꯗ ꯃꯤꯠ ꯎꯗꯕ ꯀꯌꯥ ꯀꯌꯥꯅꯤꯗ ꯑꯩꯒꯤꯗꯤ ꯃꯤꯠꯁꯨ ꯄꯤꯕꯤꯔꯤꯗꯣ, ꯎꯕꯁꯨ ꯉꯝꯍꯜꯂꯤ ꯑꯩꯍꯥꯛꯄꯨ꯫ ꯅꯍꯥꯛꯀꯤ ꯐꯖꯜꯅꯅꯤ, ꯅꯍꯥꯛꯀꯤ ꯀꯔꯝꯅꯅꯤ꯫ ꯅꯖꯝ ꯏꯕ, ꯅꯥꯇꯦ ꯔꯁꯨꯜ ꯑꯃꯁꯨꯡ ꯍꯝꯗꯒꯤ ꯊꯤꯝ ꯅꯠꯇꯕꯗ ꯑꯇꯩ ꯊꯤꯝ ꯑꯃꯗ ꯁꯛꯄ ꯁꯣꯟꯕ ꯌꯥꯅꯕ ꯏꯕ ꯁꯩꯔꯦꯡ ꯃꯌꯦꯛꯄꯨ ꯑꯩꯈꯣꯏꯅ ꯅꯖꯝ ꯍꯥꯏꯔꯒ ꯈꯪꯅꯔꯤ꯫ ꯑꯁꯤꯒꯨꯝꯕ ꯁꯩꯔꯦꯡ ꯃꯈꯜ ꯑꯁꯤꯗ ꯑꯍꯥꯟꯕꯒꯤ ꯁ꯭ꯇꯦꯟꯖꯥ ꯑꯗꯨꯅ ꯋꯥꯍꯧꯗꯣꯛ ꯑꯣꯏꯍꯜꯂꯒ, ꯃꯈꯥ ꯇꯥꯔꯛꯄ ꯁ꯭ꯇꯦꯟꯖꯥ ꯑꯗꯨꯅ ꯋꯥꯍꯧꯗꯣꯛꯇ ꯄꯤꯔꯤꯕ ꯊꯤꯝ ꯑꯗꯨꯃꯛꯇ ꯃꯈꯥ ꯏꯊꯔꯛꯄ ꯑꯣꯏꯅ ꯇꯧꯅꯩ꯫ ꯈꯨꯗꯝ ꯑꯣꯏꯕ ꯁꯩꯔꯦꯡ ꯃꯇꯦꯛ ꯑꯃꯇꯪ ꯊꯝꯖꯔꯤ꯫ ꯄꯤꯔꯨꯅꯨ ꯊꯃꯣꯏ ꯕꯁꯟꯇꯗ, ꯅꯥꯀꯦꯟ ꯊꯥꯁꯨ ꯂꯥꯛꯈꯤꯅꯤ꯫ ꯄꯤꯔꯨꯅꯨ ꯊꯃꯣꯏ ꯕꯁꯟꯇꯗ, ꯅꯥꯀꯦꯟ ꯊꯥꯁꯨ ꯂꯥꯛꯈꯤꯅꯤ꯫ ꯂꯨꯞꯂꯨꯅꯨ ꯄꯨꯛꯅꯤꯡ ꯗꯨꯅꯤꯌꯥꯗ, ꯑꯥꯈꯤꯔꯠꯁꯨ ꯂꯥꯛꯈꯤꯅꯤ꯫ ꯌꯦꯡꯈꯤ ꯌꯦꯡꯈꯤꯕ ꯈꯨꯗꯤꯡꯗ ꯄꯨꯛꯅꯤꯡ ꯍꯨꯕꯤ ꯗꯨꯅꯤꯌꯥꯁꯦ, ꯗꯨꯅꯤꯌꯥ ꯁꯦꯝꯕ ꯃꯄꯨ ꯃꯍꯥꯛꯅ ꯙꯣꯀꯥꯒꯤ ꯌꯨꯝꯅꯤ ꯇꯥꯛꯄꯤꯔꯤ꯫ ꯃꯊꯪꯗ ꯅꯥꯇꯦ ꯔꯁꯨꯜ ꯏꯕ꯫ ꯅꯥꯇꯦ ꯔꯁꯨꯜ ꯍꯥꯏꯔꯒ ꯑꯩꯈꯣꯏꯅ ꯈꯪꯅꯔꯤꯕꯁꯤ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯐꯣꯡꯗꯣꯛꯇꯨꯅ, ꯊꯥꯒꯠꯇꯨꯅ ꯃꯍꯥꯛꯀꯤ ꯃꯔꯝꯗ ꯁꯩꯔꯦꯡꯁꯤꯡ ꯑꯗꯨꯕꯨ ꯈꯪꯅꯩ꯫ ꯁꯩꯔꯦꯡ ꯑꯗꯣ ꯃꯍꯥꯛꯀꯤ ꯃꯨꯑꯖꯖꯥ ꯍꯥꯏꯕꯗꯤ ꯃꯤꯔꯦꯀꯜꯁ ꯁꯤꯡꯗ ꯌꯨꯝꯐꯝ ꯑꯣꯏꯔꯒ ꯏꯕ ꯌꯥꯏ, ꯃꯍꯥꯛꯀꯤ ꯑꯇꯩ ꯒꯨꯟꯁꯤꯡꯗ ꯏꯕ ꯑꯣꯏꯕ ꯌꯥꯏ, ꯃꯍꯥꯛꯀꯤ ꯋꯥꯍꯩ ꯑꯃꯗꯤ ꯊꯕꯛꯇ ꯏꯕꯁꯨ ꯌꯥꯏ, ꯃꯍꯥꯛꯄꯨ ꯅꯨꯡꯁꯤꯕꯒꯤ ꯑꯣꯏꯕꯁꯨ ꯌꯥꯏ, ꯃꯍꯥꯛꯀꯤ ꯃꯔꯝꯗ ꯀꯔꯤꯒꯨꯝꯕ ꯍꯤꯔꯝ ꯑꯃꯗ ꯍꯦꯛꯇ ꯏꯔꯛꯄꯗ ꯃꯍꯥꯛꯀꯤ ꯒꯨꯟꯁꯤꯡ ꯑꯗꯨ ꯌꯥꯎꯔꯤꯕꯅꯤ꯫ ꯃꯔꯝ ꯑꯁꯤꯅ ꯃꯍꯥꯛꯀꯤꯅꯤ ꯍꯥꯏꯕ ꯍꯤꯔꯝ ꯑꯃꯗ ꯍꯦꯛꯇ ꯏꯕ ꯌꯥꯏ꯫ ꯑꯁꯤꯒꯨꯝꯕ ꯃꯈꯜꯒꯤ ꯁꯩꯔꯦꯡ ꯑꯃ ꯏꯕ ꯃꯇꯝꯗ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯐꯝꯗ ꯑꯩꯈꯣꯏꯅ ꯎꯠꯀꯗꯕ ꯏꯖꯠ, ꯁꯟꯃꯥꯟ ꯑꯗꯨ ꯃꯄꯨꯡ ꯐꯥꯅ ꯃꯌꯦꯛ ꯁꯦꯡꯅ ꯈꯪꯕ ꯇꯉꯥꯏ ꯐꯗꯕꯅꯤ꯫ ꯃꯍꯥꯛꯀꯤ ꯃꯔꯝꯗ ꯑꯩꯅ ꯃꯨꯟꯅ ꯈꯪꯗꯕ ꯑꯃ ꯍꯦꯛꯇ ꯏꯁꯤꯜꯂꯕꯗꯤ ꯃꯗꯨ ꯌꯥꯝꯅ ꯈꯨꯗꯣꯡ ꯊꯤꯅꯤꯡꯉꯥꯏ ꯑꯣꯏ꯫ ꯑꯩꯅ ꯏꯔꯨꯔꯤꯕ ꯑꯗꯨꯅ ꯑꯔꯥꯟꯕ ꯑꯣꯏꯔꯝꯂꯕꯗꯤ ꯑꯇꯥꯕ ꯃꯨꯁꯜꯃꯥꯟ ꯄꯨꯝꯅꯃꯛꯅ ꯑꯩꯕꯨ ꯁꯥꯎꯒꯅꯤ, ꯇꯥꯕꯤꯅꯕꯁꯨ ꯂꯩꯔꯔꯣꯏ꯫ ꯃꯍꯥꯛ ꯁꯜꯂꯜꯂꯥꯍꯨ ꯑꯂꯩꯍꯤ ꯋꯁꯜꯂꯝꯒꯤ ꯅꯠꯇꯕ ꯋꯥꯍꯩ ꯑꯃ ꯃꯍꯥꯛꯀꯤꯅꯤ ꯍꯥꯏꯔꯨꯔꯕ, ꯃꯍꯥꯛꯀꯤ ꯋꯥꯍꯩ ꯑꯃꯕꯨ ꯃꯍꯥꯛꯀꯤ ꯅꯠꯇꯦ ꯍꯥꯏꯔꯨꯔꯕꯗꯤ, ꯍꯥꯏꯔꯨꯔꯤꯕ ꯃꯤꯁꯛ ꯑꯗꯣ ꯑꯜꯂꯥꯍ ꯑꯃꯁꯨꯡ ꯔꯁꯨꯜꯒꯤ ꯑꯁꯥꯎꯕ ꯃꯥꯌꯣꯛꯅꯔꯒꯅꯤ꯫ ꯑꯁꯤꯒꯨꯝꯕ ꯑꯔꯥꯟꯕ ꯑꯗꯨꯅ ꯃꯔꯝ ꯑꯣꯏꯗꯨꯅ ꯑꯇꯥꯕꯁꯤꯡꯗ ꯂꯥꯟꯅ ꯈꯪꯍꯟꯈꯤꯕ ꯑꯃꯗꯤ ꯈꯜꯍꯟꯈꯤꯕꯒꯤ ꯑꯃꯥꯡꯕ ꯑꯗꯨ ꯑꯏꯕ ꯑꯗꯨꯅ ꯃꯔꯝ ꯑꯣꯏꯗꯨꯅ ꯊꯣꯛꯈꯤꯒꯅꯤ꯫ ꯃꯔꯝ ꯑꯁꯤꯅ ꯅꯥꯇꯦ ꯔꯁꯨꯜ ꯏꯒꯦ ꯈꯟꯕ, ꯏꯟꯗꯁꯨ ꯅꯤꯜꯂꯤꯕ, ꯑꯥꯁꯃꯥꯟꯁꯨ ꯅꯤꯜꯂꯤꯕ, ꯃꯨꯍꯝꯃꯗꯇ ꯁꯂꯥꯠꯅꯤ, ꯃꯨꯍꯝꯃꯗꯇ ꯁꯂꯥꯝꯅꯤ꯫ ꯃꯦꯔꯥꯖꯒꯤ ꯑꯍꯤꯡꯗ ꯑꯥꯁꯃꯥꯟ ꯃꯔꯣꯜꯁꯤꯡꯗ ꯁꯜꯂꯤ ꯑꯂꯥ, ꯁꯜꯂꯤ ꯑꯂꯥ ꯅꯤꯟꯈꯤꯕꯁꯨ ꯐꯔꯤꯁꯇꯥꯒꯤ ꯅꯕꯤꯁꯤꯡꯒꯤ ꯆꯤꯟꯕꯥꯟꯗꯩ ꯃꯨꯍꯝꯃꯗꯇ ꯁꯂꯥꯠꯅꯤ, ꯃꯨꯍꯝꯃꯗꯇ ꯁꯂꯥꯝꯅꯤ꯫ ꯃꯥꯔꯤꯐꯠ ꯏꯕ꯫ ꯃꯥꯔꯤꯐꯠ ꯍꯥꯏꯕꯁꯤ ꯃꯅꯤꯄꯨꯔꯤ ꯂꯣꯟ ꯉꯥꯡꯕ ꯃꯨꯁꯂꯤꯝꯁꯤꯡꯒꯤ ꯐꯣꯛ ꯁꯣꯡ ꯑꯃꯅꯤ꯫ ꯃꯥꯔꯤꯐꯠꯀꯤ ꯃꯌꯦꯛ ꯑꯁꯤꯗꯤ ꯑꯜꯂꯥꯍꯒꯤ ꯃꯔꯝꯗ ꯑꯣꯏꯕ ꯌꯥꯏ, ꯔꯁꯨꯜꯁꯤꯡꯒꯤ ꯃꯔꯝꯗ ꯑꯣꯏꯔꯕꯁꯨ ꯌꯥꯏ, ꯁꯤꯕꯒꯤ ꯃꯔꯝꯗ ꯑꯣꯏꯕ ꯌꯥꯏ, ꯁꯤꯔꯕ ꯃꯇꯨꯡꯒꯤ ꯄꯨꯟꯁꯤꯒꯤ ꯃꯔꯝꯗ ꯑꯣꯏꯕꯁꯨ ꯌꯥꯏ, ꯑꯜꯂꯥꯍꯒ ꯈꯨꯠꯁꯦꯝꯒꯒꯤ ꯃꯔꯤꯗ ꯑꯣꯏꯕꯁꯨ ꯌꯥꯏ꯫ ꯃꯨꯁꯜꯃꯥꯟ ꯑꯃꯅ ꯇꯧꯒꯗꯕ ꯅꯠꯇ꯭ꯔꯒ ꯇꯧꯔꯣꯏꯗꯕꯒ ꯃꯔꯤ ꯂꯩꯅꯕ ꯑꯣꯏꯕꯁꯨ ꯌꯥꯏ꯫ ꯏꯁꯨꯞ ꯁꯨꯞꯅ ꯍꯥꯏꯔꯕꯗ, ꯏꯁꯂꯥꯝꯅ ꯑꯌꯥꯕ ꯄꯤꯕ ꯀꯥꯟꯅꯒꯗꯕ ꯍꯤꯔꯝ ꯄꯨꯝꯅꯃꯛ ꯆꯜꯂꯤ ꯍꯥꯏꯕ ꯌꯥꯏ꯫ ꯃꯤ ꯑꯅꯤꯅ ꯈꯣꯟꯐꯥꯡꯅꯔꯒ ꯃꯥꯔꯤꯐꯠꯀꯤ ꯁꯨꯔꯒꯤ ꯈꯣꯡꯆꯠ ꯑꯃꯗ ꯁꯣꯟꯕ ꯌꯥꯅꯕ ꯏꯔꯤꯕ ꯃꯌꯦꯛ ꯑꯗꯨ, ꯃꯌꯦꯛ ꯅꯠꯇ꯭ꯔꯒ ꯁꯩꯔꯦꯡ ꯃꯈꯜ ꯑꯗꯨꯕꯨ ꯃꯥꯔꯤꯐꯠ ꯍꯥꯏꯅ ꯑꯩꯈꯣꯏꯅ ꯈꯪꯅꯔꯤ꯫ ꯃꯥꯔꯤꯐꯠꯀꯤ ꯃꯌꯦꯛꯇꯤ ꯊꯤꯝ ꯑꯃꯈꯛꯇ ꯏꯕ ꯅꯠꯇ꯭ꯔꯒ ꯇꯣꯉꯥꯟ ꯇꯣꯉꯥꯟꯕ ꯊꯤꯝꯗ ꯏꯕ ꯁꯩꯔꯦꯡ ꯃꯇꯨꯝ ꯃꯌꯥꯝꯅ ꯁꯝꯖꯤꯟꯅꯔꯒ ꯁꯦꯝꯕꯅꯤ꯫ ꯃꯁꯤꯒꯤ ꯑꯁꯥꯡꯕꯗꯤ ꯑꯇꯩꯒꯤ ꯁꯩꯔꯦꯡꯁꯤꯡꯗꯒꯤ ꯍꯦꯜꯂꯤ꯫ ꯑꯌꯥꯝꯕ ꯃꯇꯝꯗ ꯃꯥꯔꯤꯐꯠꯀꯤ ꯃꯌꯦꯛ ꯑꯃꯗ ꯁꯩꯔꯦꯡ ꯃꯇꯨꯝ 5, 6ꯇꯒꯤ 10ꯒꯨꯝꯕ ꯐꯥꯎꯕ ꯌꯥꯎꯏ꯫ ꯈꯨꯗꯝ ꯑꯣꯏꯕ ꯃꯥꯔꯤꯐꯠꯀꯤ ꯁꯩꯔꯦꯡ ꯃꯇꯦꯛ ꯑꯃ: ꯅꯨꯃꯤꯠ ꯑꯃ ꯂꯥꯛꯀꯗꯧꯔꯤ, ꯄꯂꯦꯝ ꯏꯃꯥ ꯅꯨꯡꯁꯤꯕꯤꯁꯨ ꯈꯨꯠꯅ ꯁꯥꯈꯤ ꯑꯣꯏꯅ ꯆꯣꯡꯊꯣꯛꯂꯛꯄ ꯅꯨꯃꯤꯠ ꯑꯃ ꯂꯥꯛꯀꯗꯧꯔꯤ꯫ ꯖꯟꯅꯠꯁꯨ ꯃꯥꯡꯗ ꯂꯩꯔꯕ, ꯗꯣꯖꯛꯁꯨ ꯌꯦꯡꯕꯗ ꯎꯔꯕ, ꯑꯩꯈꯣꯏꯒꯤ ꯍꯤꯁꯥꯞ ꯂꯧꯅꯕ ꯈꯨꯗꯥꯅ ꯃꯥꯡꯗ ꯐꯝꯂꯔꯕ ꯅꯨꯃꯤꯠ ꯑꯃ ꯂꯥꯛꯀꯗꯧꯔꯤ꯫ ꯑꯏꯕꯁꯤꯡ ꯑꯃꯁꯨꯡ ꯁꯩꯁꯛꯄꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯌꯥꯝꯅ ꯇꯦꯟꯅ ꯄꯣꯏꯟꯠ ꯈꯔꯗꯪ ꯊꯝꯖꯒꯦ꯫ ꯑꯩꯈꯣꯏꯒꯤ ꯃꯥꯔꯤꯐꯠ, ꯅꯥꯠ, ꯅꯥꯇꯦ ꯔꯁꯨꯜ, ꯅꯖꯝ ꯑꯁꯤꯅꯆꯤꯡꯕ ꯍꯝꯗ ꯃꯌꯥꯝꯁꯤ, ꯃꯁꯤꯒꯤ ꯏꯕꯤꯅꯕꯁꯨ ꯋꯥꯠꯄ, ꯁꯛꯄꯤ ꯁꯣꯟꯕꯤꯅꯕꯁꯨ ꯋꯥꯠꯄ, ꯑꯗꯨꯒ ꯇꯥꯛꯄꯤꯅꯕꯁꯨ ꯋꯥꯠꯄ, ꯇꯝꯕꯤꯅꯕꯁꯨ ꯋꯥꯠꯄ, ꯑꯍꯨꯝꯁꯨꯕꯗ ꯇꯥꯕꯤꯕꯁꯨ ꯋꯥꯠꯄ꯫ ꯑꯩꯈꯣꯏꯅ ꯑꯩꯈꯣꯏꯒꯤ ꯄꯣꯠ ꯑꯁꯤ ꯇꯥꯕꯤꯕ ꯋꯥꯠꯂꯦ꯫ ꯃꯔꯤꯁꯨꯕꯗ ꯈꯪꯕꯤꯕ ꯋꯥꯠꯄ, ꯃꯉꯥꯁꯨꯕꯗ ꯃꯃꯜ ꯂꯩꯅ ꯂꯧꯕꯤꯕ ꯋꯥꯠꯄ꯫ ꯃꯁꯤꯅ ꯑꯩꯈꯣꯏꯒꯤ ꯏꯁꯂꯥꯃꯤꯛ ꯁꯣꯡꯁ ꯍꯥꯏꯔꯤꯕ ꯅꯥꯠ, ꯅꯖꯝ, ꯍꯝꯗ, ꯃꯥꯔꯤꯐꯠ ꯂꯩꯔꯤꯕ ꯃꯌꯥꯝ ꯑꯁꯤꯒꯤꯕꯨ ꯏꯔꯤꯕ ꯑꯃꯁꯨꯡ ꯁꯛꯂꯤꯕ ꯁꯣꯜꯂꯤꯕꯁꯤꯡꯅ ꯊꯦꯡꯅꯔꯤꯕ ꯈꯨꯗꯣꯡꯆꯥꯗꯕꯁꯤꯡ ꯑꯗꯨꯅꯤ꯫ ꯃꯇꯥꯡ ꯑꯁꯤꯗ ꯑꯩꯒꯤ ꯄꯦꯄꯔ ꯑꯁꯤ ꯂꯣꯏꯁꯤꯟꯖꯔꯦ꯫ ꯀꯅꯥꯒꯨꯝꯕꯅ ꯋꯥꯍꯪ ꯇꯧꯕꯤꯅꯤꯡꯕ ꯂꯩꯔꯕꯗꯤ꯫ ꯑꯩꯈꯣꯏ ꯔꯤꯁꯔꯆ ꯄꯥꯔꯁꯟꯅ ꯉꯥꯡꯕꯤꯈ꯭ꯔꯤꯕ ꯇꯣꯄꯤꯛ ꯑꯁꯤꯒꯤ ꯃꯇꯥꯡꯗ ꯀꯅꯥꯒꯨꯝꯕ ꯂꯥꯛꯄꯤꯔꯤꯕ ꯗꯦꯂꯤꯒꯦꯠꯁꯤꯡꯒꯤ ꯃꯥꯏꯀꯩꯗꯒꯤ ꯋꯥꯍꯪ ꯍꯪꯕꯤꯅꯤꯡꯕꯁꯤꯡ ꯂꯩꯔꯕꯗꯤ ꯋꯥꯍꯪ ꯍꯪꯕꯤꯅꯕ ꯃꯇꯝ ꯑꯗꯨ ꯄꯤꯖꯔꯤ꯫ ꯑꯁꯂꯥꯃꯨ ꯑꯂꯥꯏꯀꯨꯝ꯫ ꯑꯩꯅ ꯉꯁꯤꯒꯤ ꯑꯩꯅ ꯍꯪꯖꯅꯤꯡꯉꯤꯕ ꯋꯥꯍꯪꯁꯤ, ꯑꯩꯈꯣꯏ ꯔꯥꯏꯇꯔꯁꯤꯡꯅ ꯌꯥꯝꯅ ꯐꯖꯅ ꯑꯩꯈꯣꯏ ꯃꯔꯤꯐꯠ, ꯑꯩꯈꯣꯏ ꯍꯝꯗ, ꯇꯣꯉꯥꯟ ꯇꯣꯉꯥꯟꯕ ꯏꯁꯂꯥꯝꯒ ꯃꯔꯤ ꯂꯩꯅꯕꯁꯤꯡ ꯑꯁꯤ ꯏꯕꯤꯔꯛꯄ, ꯃꯔꯨꯑꯣꯏꯅ ꯅꯥꯇꯦ ꯔꯁꯨꯜꯁꯤ ꯇꯁꯦꯡꯅ ꯔꯥꯏꯇꯔꯁꯤꯡꯅꯗꯤ ꯃꯌꯦꯛ ꯌꯥꯝꯅ ꯐꯖꯅ ꯏꯕꯤꯔꯛꯄ, ꯏꯔꯤꯕ ꯑꯩꯈꯣꯏ ꯅꯨꯡꯁꯤꯖꯔꯕ ꯁꯤꯡꯒꯔꯁꯤꯡꯅ ꯑꯩꯈꯣꯏ ꯁꯃꯥꯖꯁꯤꯗ ꯑꯩꯈꯣꯏꯅ ꯇꯥꯕ ꯌꯥꯗꯕ ꯑꯗꯨꯒꯨꯝꯂꯕ ꯏꯁꯩ ꯅꯣꯡꯃꯥꯏꯒꯤ ꯑꯣꯏꯕ ꯁꯨꯔ ꯀꯌꯥ ꯑꯃ ꯄꯨꯁꯤꯜꯂꯒ ꯁꯛꯂꯛꯄꯁꯤꯅ ꯑꯩꯈꯣꯏꯒꯤ ꯌꯥꯝꯅ ꯐꯖꯔꯕ ꯑꯁꯤꯒꯨꯝꯂꯕ ꯅꯥꯇꯦ ꯔꯁꯨꯜ ꯑꯁꯤꯗ ꯑꯩꯈꯣꯏ ꯃꯤꯌꯥꯝꯅ ꯈꯤꯇꯪ ꯅꯨꯡꯉꯥꯏꯇꯕ ꯀꯌꯥ ꯃꯥꯌꯣꯛꯅꯕ ꯑꯁꯤꯒꯤ ꯃꯇꯥꯡꯗ ꯋꯥꯐꯝ ꯑꯃꯇꯪ ꯑꯩꯈꯣꯏ ꯁ꯭ꯀꯣꯂꯔꯗꯒꯤ ꯁꯦꯡꯗꯣꯛꯍꯟꯅꯤꯡꯏ꯫ ꯃꯁꯤ ꯑꯩꯈꯣꯏꯅ ꯄꯣꯠ ꯑꯃ, ꯃꯌꯦꯛ ꯑꯗꯨ ꯈꯛꯇ ꯏꯁꯂꯥꯝꯅ ꯌꯥꯔꯕ ꯑꯣꯏꯔꯒ, ꯃꯌꯦꯛ ꯑꯗꯨ ꯆꯨꯝꯅꯒꯤ ꯏꯊꯣꯛꯑꯒ ꯄꯥꯒꯗꯧꯕ ꯅꯠꯇꯕꯅꯤꯅ, ꯁꯛꯂꯛ ꯁꯣꯜꯂꯛꯀꯗꯧꯕ ꯄꯣꯠ ꯑꯣꯏꯕꯅꯤꯅ, ꯃꯁꯤ ꯍꯥꯏꯕꯗ ꯐꯥꯎꯕ ꯑꯩꯅ ꯁꯛꯄꯒ ꯁꯣꯟꯕꯒ ꯑꯅꯤꯃꯛ ꯍꯥꯏꯖꯔꯤꯕꯁꯦ, ꯁꯛꯄ ꯍꯥꯏꯕꯁꯤꯅ ꯃꯌꯥꯝ ꯇꯣꯏꯅ ꯍꯥꯏꯅꯔꯤ, ꯁꯣꯟꯕꯁꯦ ꯍꯥꯏꯍꯟꯅꯤꯡꯕ꯫ ꯑꯗꯨ ꯁꯣꯟꯕ ꯍꯥꯏꯈꯤꯕ ꯀꯥꯟꯗꯨꯗꯗꯤ ꯍꯦꯛꯇ ꯄꯨꯟꯅ ꯑꯃꯗꯨ ꯊꯥꯗꯣꯛꯑꯝꯕꯗꯨ ꯑꯣꯏꯗꯗꯅ ꯁꯝꯖꯤꯟꯅꯅꯕ ꯑꯩ ꯍꯥꯏꯖꯕꯅꯤ꯫ ꯁꯛꯄ ꯁꯣꯟꯕ ꯍꯥꯏꯖꯔꯤꯕꯁꯤ ꯌꯥꯔꯒꯗꯤ ꯑꯩꯈꯣꯏꯗꯤ ꯁꯣꯟꯕꯅꯤ꯫ ꯑꯩꯈꯣꯏꯒꯤꯁꯤ ꯇꯥꯜ ꯑꯃꯗ ꯕꯦꯁ ꯇꯧꯕ ꯅꯠꯇꯦ꯫ ꯁꯤꯗꯤ ꯈꯤꯇꯪꯗꯤ ꯃꯔꯤ ꯂꯩꯅꯗ꯭ꯔꯦ꯫ ꯑꯁꯤꯒꯤ ꯇꯣꯄꯤꯛꯁꯤꯗꯒꯤꯗꯤ ꯈꯤꯇꯪ ꯍꯥꯏꯗꯣꯛꯄ ꯄꯣꯠꯁꯤꯒꯗꯤ ꯃꯔꯤ ꯂꯩꯅꯕ꯫ ꯑꯗꯨꯅ ꯑꯩꯈꯣꯏꯒꯤ ꯁꯛꯄꯁꯤꯡꯅ ꯁꯛꯏꯕꯁꯤꯗꯤ ꯑꯗꯨꯒꯨꯝꯕꯗ ꯑꯣꯏꯌꯦ꯫ ꯑꯗꯨꯅ ꯑꯩꯈꯣꯏꯒꯤ ꯁꯣꯜꯂꯛꯄ ꯃꯇꯝꯗ ꯑꯩꯈꯣꯏꯒꯤ ꯑꯣꯏꯕ ꯄꯣꯠ ꯑꯃ, ꯑꯩꯅ ꯍꯥꯏꯖꯅꯤꯡꯕꯗꯤ, ꯑꯏꯕꯁꯤꯡꯅ ꯈꯔ ꯈꯖꯤꯛ ꯏꯖꯔꯤꯕꯁꯦ, ꯃꯁꯤꯕꯨ ꯍꯤꯡꯍꯟꯕꯤꯔꯤꯕꯁꯤ ꯁꯛꯄꯤ ꯁꯣꯟꯕꯤꯔꯤꯕꯁꯤꯡꯅ ꯃꯈꯣꯏꯅ ꯁꯣꯟꯕꯤꯔꯛꯑꯕ ꯃꯇꯝꯗꯅꯤ꯫ ꯃꯈꯣꯏꯗ ꯑꯩꯅ ꯑꯄꯤꯜ ꯑꯃꯇꯪ ꯇꯧꯖꯅꯤꯡꯕꯗꯤ, ꯑꯩꯒꯤ ꯃꯥꯏꯀꯩꯗꯒꯤ ꯑꯩꯈꯣꯏꯒꯤ ꯄꯣꯠꯁꯦ, ꯄꯣꯠ ꯑꯃ ꯂꯩꯔꯕꯗꯤ, ꯄꯣꯠ ꯑꯅꯤ ꯂꯩꯔꯦ ꯈꯜꯂꯁꯤ, ꯑꯩꯅ ꯊꯥꯡꯒꯠꯂꯤꯕ ꯑꯅꯤꯁꯤ ꯈꯨꯗꯣꯝꯕꯤꯇꯅꯦꯕ꯫ ꯑꯃꯁꯤ ꯀꯩꯅꯣꯝ ꯀꯧꯕ ꯁꯨꯡꯌꯥ ꯌꯥꯔꯣꯏ, ꯑꯃꯁꯤ ꯈꯨꯗꯣꯝꯕꯤ ꯀꯧꯅꯤ, ꯑꯃꯁꯤ ꯈꯨꯗꯣꯝꯕꯤ ꯀꯧꯒꯅꯦꯕ꯫ ꯑꯗꯣ ꯑꯩꯈꯣꯏꯅ ꯔꯁꯨꯜꯅꯤ ꯍꯥꯏꯗꯅ ꯁꯣꯜꯂꯤꯕ ꯄꯣꯠ ꯑꯗꯣ ꯃꯥꯟꯅꯈ꯭ꯔꯗꯤ ꯑꯩꯈꯣꯏ ꯅꯥꯇꯦ ꯔꯁꯨꯜꯅꯤ ꯍꯥꯏꯕꯤꯕ ꯌꯥꯒꯗ꯭ꯔꯥ? ꯃꯤꯅ ꯌꯥꯔꯣꯏ꯫ ꯃꯔꯝꯗꯤ ꯃꯤ ꯀꯅꯥꯝꯇ ꯅ ꯌꯥꯔꯣꯏꯕ꯫ ꯑꯩꯈꯣꯏꯒꯤ ꯇꯣꯉꯥꯟꯕ ꯃꯁꯛ ꯑꯃ ꯂꯩꯒꯅꯤ꯫ ꯇꯣꯉꯥꯟꯕ ꯃꯁꯛꯇꯣ ꯈꯪꯅ ꯁꯣꯟꯕꯤꯌꯨ, ꯈꯪꯗꯕ ꯑꯣꯏꯔꯦ ꯇꯝꯐꯝ ꯂꯩꯕ꯭ꯔꯥ, ꯑꯈꯪ ꯑꯍꯩꯁꯤꯡꯗ ꯊꯤꯕꯤꯌꯨ, ꯑꯗꯨꯒ ꯇꯝꯃꯒ ꯁꯣꯟꯕꯤꯌꯨ꯫ ꯏꯁꯩꯒꯨꯝꯕꯒꯤ ꯑꯇꯣꯞꯄ ꯄꯣꯠ ꯌꯥꯎꯔꯛꯑꯒꯗꯤ ꯏꯁꯩꯗꯨꯅꯦꯅ ꯆꯠꯈ꯭ꯔꯅꯤ꯫ ꯁꯔꯤꯌꯠꯅ ꯌꯥꯕ ꯌꯥꯗꯕ ꯃꯌꯥꯝꯗꯨꯗꯤ ꯎꯂꯃꯥꯁꯤꯡꯅ ꯃꯗꯨꯒꯨꯝꯕꯩ ꯅꯨꯡꯉꯥꯏꯇꯕꯗꯨ ꯑꯗꯨꯝ ꯍꯥꯏꯗꯅ ꯑꯩꯈꯣꯏꯅ ꯇꯥꯗꯅ ꯂꯩꯔꯕꯗꯨꯅꯤ꯫ ꯄꯣꯠꯇꯨ ꯃꯁꯛ ꯃꯥꯡꯍꯟꯈꯤꯒꯅꯤ, ꯃꯈꯣꯏꯅ ꯑꯐꯕ ꯇꯧꯕ ꯑꯣꯏꯔꯣꯏ꯫ ꯃꯥꯅ ꯁꯛꯏ ꯁꯣꯜꯂꯤꯕ ꯄꯣꯠꯇꯣ ꯑꯗꯨ ꯀꯣꯟꯅꯗꯤ ꯃꯥꯡꯈꯤꯅꯦꯕ꯫ ꯃꯔꯝꯗꯤ ꯄꯣꯠ ꯑꯅꯤꯗꯨ ꯃꯥꯟꯅꯔꯛꯑꯃꯤꯅ ꯑꯩꯈꯣꯏ ꯑꯃꯗ ꯇꯧꯔꯨꯔꯣ, "ꯑꯁ, ꯅꯈꯣꯏꯗꯨ ꯂꯩꯕꯩ ꯀꯔꯤ ꯗꯔꯀꯥꯔꯅꯣꯗ, ꯆꯞ ꯃꯥꯟꯅꯕꯁꯤꯕꯨ" ꯑꯣꯏꯅ ꯑꯩꯈꯣꯏ ꯏꯁꯩꯁꯤ ꯁꯛꯎ ꯍꯥꯏꯔꯛꯀꯅꯤ꯫ ꯑꯇꯩ ꯀꯅꯥꯒꯨꯝꯕ? ꯑꯁꯂꯥꯃꯨ ꯑꯂꯥꯏꯀꯨꯝ꯫ ꯑꯩꯈꯣꯏ ꯁ꯭ꯀꯣꯂꯔꯗ ꯀꯩꯅꯣꯝꯇ ꯍꯪꯖꯍꯧꯒꯦ, ꯃꯁꯤ ꯈꯨꯗꯣꯡꯆꯥꯕꯁꯤ ꯂꯧꯖꯔꯒ꯫ ꯑꯩꯈꯣꯏꯅ ꯍꯧꯖꯤꯛ ꯅꯖꯝ ꯍꯝꯗ ꯁꯣꯟꯕ ꯃꯇꯝꯗ ꯑꯩꯈꯣꯏꯒꯤ ꯂꯩꯔꯤꯕꯁꯤꯗ ꯏꯂꯦꯛꯁꯟꯒꯤ ꯍꯦꯛ ꯃꯇꯝꯁꯤ ꯂꯥꯛꯄꯗ ꯑꯩꯈꯣꯏ ꯃꯦꯝꯕꯔꯗꯒꯤ ꯍꯧꯔꯒ MLA ꯐꯥꯎꯒꯤ ꯊꯥꯛꯁꯤꯗ ꯍꯦꯛ ꯍꯦꯛ ꯑꯩꯈꯣꯏꯒꯤ ꯁꯩꯊꯥꯔꯣꯜ ꯑꯃ ꯍꯦꯛ ꯍꯦꯛ ꯃꯁꯤ ꯇꯧꯏ꯫ ꯃꯁꯤꯅ ꯑꯩꯈꯣꯏꯒꯤ ꯃꯦꯝꯕꯔ ꯀꯩꯁꯨ ꯂꯩꯇꯕ ꯃꯦꯝꯕꯔ ꯑꯃꯒꯤꯗꯁꯨ ꯁꯩꯊꯥꯕꯁꯤꯗ ꯍꯦꯛ ꯍꯦꯟꯖꯟꯅ ꯁꯩꯊꯥꯔꯛꯑꯒ ꯑꯩꯈꯣꯏꯒꯤ ꯊꯃꯣꯏꯅꯨꯡꯗ ꯆꯨꯖꯟ ꯆꯥꯖꯟꯅꯗꯕ ꯑꯗꯨꯒꯨꯝꯕ, ꯑꯗꯨꯗꯒꯤ ꯀꯦꯟꯗꯤꯗꯦꯠꯅꯦꯅꯁꯨ ꯃꯁꯥꯅ ꯉꯝꯃꯣꯏꯗꯕ ꯊꯕꯛ ꯍꯦꯛꯇ ꯇꯧꯔꯅꯤꯒꯨꯝꯕ ꯍꯦꯛ ꯍꯥꯏꯖꯜꯂꯒ ꯑꯩꯈꯣꯏ ꯋꯥꯈꯜꯂꯣꯟꯗ ꯅꯨꯡꯉꯥꯏꯖꯗꯕ, ꯑꯩꯈꯣꯏꯒꯤ ꯊꯃꯣꯏꯅꯨꯡꯗ ꯑꯣꯏꯔꯣꯏꯗꯕ ꯑꯃ ꯉꯥꯡꯖꯜꯂꯛꯑꯦ ꯍꯥꯏꯔꯒ ꯑꯩꯈꯣꯏ ꯊꯃꯣꯏꯅꯨꯡꯗꯁꯨ ꯂꯩꯕ꯫ ꯃꯁꯤ ꯁꯩꯁꯛꯂꯤꯕꯁꯤꯡꯅꯁꯨ ꯃꯁꯤ ꯇꯧꯕꯤꯗꯅꯕꯒꯤꯗꯃꯛꯇ ꯁ꯭ꯀꯣꯂꯔꯅ ꯃꯁꯤ ꯋꯥꯐꯝꯁꯤ ꯉꯁꯥꯏ ꯃꯃꯥꯡꯗꯁꯨ ꯍꯥꯏꯕꯤꯈ꯭ꯔꯦ, ꯃꯁꯤ ꯇꯧꯕꯤꯌꯨ꯫ ꯑꯗꯨꯒ ꯑꯏꯕ ꯑꯣꯏꯅ ꯂꯩꯕꯤꯔꯤꯕ, ꯏꯀꯥꯏ ꯈꯨꯝꯅꯖꯔꯤꯕ ꯑꯩꯈꯣꯏꯒꯤ ꯏꯁꯂꯥꯃꯤꯛꯀꯤ ꯑꯣꯏꯅ ꯂꯩꯖꯔꯤꯕꯁꯤꯡꯅꯁꯨ ꯃꯁꯤꯒꯤ ꯑꯏꯕꯁꯤ ꯏꯕ ꯃꯇꯝꯗ ꯃꯁꯤꯒꯨꯝꯕꯁꯤꯁꯨ ꯈꯤꯇꯪ ꯌꯦꯡꯉꯒ ꯑꯩꯈꯣꯏ ꯏꯍꯟꯅꯤꯡꯉꯤ꯫ ꯑꯗꯨꯒ ꯏꯂꯦꯛꯁꯟꯒꯤ ꯑꯣꯏꯅ ꯇꯣꯉꯥꯟꯅ ꯃꯁꯤꯗ ꯍꯦꯛ ꯕꯦꯁ ꯇꯧꯔꯒ ꯀꯦꯟꯗꯤꯗꯦꯠ ꯑꯃꯒꯤ ꯍꯦꯛ ꯇꯧꯔꯒ ꯑꯩꯈꯣꯏ ꯇꯥꯕꯗ ꯃꯌꯥꯝꯅ ꯅꯨꯡꯉꯥꯏꯇꯕ ꯏꯁꯂꯥꯝꯒꯤ ꯑꯩꯈꯣꯏ ꯋꯥꯈꯜꯗ ꯇꯣꯉꯥꯟꯕ ꯑꯃ ꯑꯣꯏꯅ ꯆꯠꯄꯁꯦ ꯃꯁꯤ ꯇꯧꯗꯅꯕꯒꯤꯗꯃꯛꯇ ꯑꯩ ꯃꯁꯤ ꯁ꯭ꯀꯣꯂꯔꯗ ꯑꯩ ꯃꯁꯤꯒꯤ ꯈꯨꯗꯣꯡꯆꯥꯕꯁꯤ ꯂꯧꯔꯒ ꯑꯩ ꯃꯁꯤ ꯑꯃꯇ ꯍꯥꯏꯖꯔꯤ꯫ ꯃꯁꯤ ꯑꯩꯒꯤ ꯃꯥꯏꯀꯩꯗꯒꯤ ꯀꯔꯤ ꯍꯥꯏꯒꯗꯕꯅꯣ ꯈꯪꯗꯦ꯫ ꯃꯁꯤꯃꯗꯤ ꯇꯣꯇꯦꯜꯂꯤ ꯑꯩꯈꯣꯏꯒ ꯃꯔꯤ ꯂꯩꯅꯗꯕ ꯄꯣꯠ ꯑꯃꯅꯤ꯫ ꯉꯁꯤꯒꯤ ꯇꯣꯄꯤꯛꯁꯤꯒꯁꯨ ꯑꯗꯨ, ꯑꯩꯒꯤ ꯃꯥꯏꯀꯩꯗꯒꯤ ꯑꯩꯅ ꯍꯥꯏꯅꯤꯡꯕꯗꯤ, ꯍꯧꯖꯤꯛꯀꯤ ꯑꯗꯨꯒꯨꯝꯕ ꯁꯛꯂꯛ ꯁꯣꯜꯂꯛꯄ ꯌꯥꯎꯔꯒꯗꯤ ꯃꯥꯔꯤꯐꯠ ꯅꯠꯇ꯭ꯔꯒ ꯏꯁꯂꯥꯝꯒꯤ ꯑꯣꯏꯅ ꯐꯤꯛꯁ ꯇꯧꯗꯅ ꯂꯩꯈ꯭ꯔꯕ, ꯁꯛꯈꯪꯈ꯭ꯔꯕ ꯃꯈꯣꯏ ꯀꯅꯥꯒꯨꯝꯕꯅ ꯀꯅꯥꯒꯨꯝꯕꯒꯤ ꯚꯣꯠ ꯈꯣꯝꯅꯕꯒꯤ ꯏꯕ ꯈꯣꯠꯄ ꯑꯩꯈꯣꯏꯅ ꯊꯤꯡꯉꯨꯕ ꯉꯝꯃꯣꯏ꯫ ꯑꯥꯏꯟꯅꯁꯨ ꯌꯥꯕ ꯄꯣꯠꯅꯦ꯫ ꯍꯜꯂꯣ꯫ ꯂꯣꯏꯁꯤꯜꯂꯁꯤ, ꯂꯩꯇ꯭ꯔꯕ ꯃꯥꯜꯂꯦ꯫ ꯂꯣꯏꯔꯦ ꯍꯥꯏꯅ ꯂꯧꯖꯔꯒꯦ꯫ ꯑꯩꯈꯣꯏꯒꯤ ꯋꯥꯔꯛꯁꯣꯞꯀꯤ ꯁꯦꯁꯟ ꯑꯁꯤ ꯂꯣꯏꯁꯤꯟꯖꯒꯦ꯫ ꯇꯁꯦꯡꯅ ꯑꯩꯈꯣꯏ ꯋꯥꯔꯛꯁꯣꯞ ꯂꯣꯏꯗ꯭ꯔꯤꯈꯩꯗꯤ ꯐꯣꯔꯃꯦꯜ ꯐꯪꯁꯟꯁꯤ ꯍꯧꯖꯗ꯭ꯔꯤ ꯍꯥꯏꯅ ꯑꯩꯈꯣꯏꯅꯗꯤ ꯂꯧꯖꯔꯤꯕꯅꯤ꯫ ꯑꯗꯨꯕꯨ ꯃꯒ꯭ꯔꯤꯕ ꯃꯇꯝꯗꯤ ꯌꯧꯁꯤꯜꯂꯛꯂꯦ꯫ ꯑꯗꯨꯒ ꯑꯩꯈꯣꯏ ꯗꯥꯏꯁꯀꯤ ꯃꯦꯝꯕꯔꯁꯤꯡꯗ ꯕꯦꯖ ꯐꯥꯎꯕ ꯊꯦꯠꯆꯗ꯭ꯔꯤꯕꯁꯤ ꯃꯁꯤꯗ ꯑꯩꯈꯣꯏ ꯋꯥꯐꯝ ꯈꯔꯗꯤ ꯑꯩꯈꯣꯏ ꯇꯉꯥꯏ ꯐꯗꯅ ꯇꯥꯕꯒꯤ ꯇꯉꯥꯏ ꯐꯗꯕ ꯂꯩ ꯍꯥꯏꯅ ꯈꯟꯖꯔꯒ, ꯑꯍꯥꯟꯕ ꯑꯩꯈꯣꯏꯒꯤ ꯉꯁꯤ ꯇꯧꯒꯗꯧꯔꯤꯕ ꯃꯒ꯭ꯔꯤꯕ ꯃꯇꯨꯡꯗꯁꯨ ꯑꯩꯈꯣꯏ ꯈꯔꯗꯤ ꯉꯁꯤꯒꯤ ꯆꯠꯊꯔꯅꯤ꯫ ꯃꯔꯝꯗꯤ ꯑꯦꯋꯥꯔꯗ ꯗꯤꯁꯇ꯭ꯔꯤꯕ꯭ꯌꯨꯁꯟ ꯂꯩꯔꯤ, ꯀꯔꯤ ꯀꯔꯤ ꯈꯔ ꯂꯩꯔꯤ꯫ ꯃꯃꯥꯡꯁꯤꯗ ꯑꯩꯈꯣꯏ ꯃꯨꯐꯇꯤ ꯁꯥꯍꯕꯀꯤ ꯃꯔꯨꯑꯣꯏꯕ ꯋꯥꯐꯝ ꯈꯔꯁꯨ ꯇꯥꯅꯤꯡꯕꯁꯨ ꯂꯩꯔꯤ꯫ ꯑꯗꯨꯅ ꯃꯌꯥꯝꯒꯤ ꯑꯄꯥꯝꯕꯗꯨ ꯎꯖꯔꯒ ꯑꯩꯈꯣꯏ ꯇꯦꯟꯁꯤꯟꯖꯔꯒꯦ꯫ ꯑꯩꯈꯣꯏ ꯀꯤꯅꯣꯠ ꯑꯦꯗ꯭ꯔꯦꯁ ꯑꯣꯏꯅ ꯃꯌꯥꯝ ꯍꯥꯟꯅ ꯃꯃꯥꯡꯒꯤ ꯅꯨꯃꯤꯠꯇ ꯌꯥꯎꯍꯧꯗꯕꯁꯨ ꯌꯥꯎꯔꯝꯕ ꯌꯥꯏ꯫ ꯑꯗꯨꯅ ꯁꯝꯂꯞꯄ ꯀꯤꯅꯣꯠ ꯑꯦꯗ꯭ꯔꯦꯁ ꯃꯇꯦꯛ ꯑꯃꯇꯪ ꯊꯝꯕꯤꯅꯕꯒꯤꯗꯃꯛꯇ ꯏꯀꯥꯏ ꯈꯨꯝꯅꯖꯔꯤꯕ ꯃꯣꯍꯝꯃꯗ ꯑꯕꯗꯨꯜ ꯔꯖꯥꯛ MM ꯃꯁꯤꯒꯤ ꯇꯦꯟꯇꯛꯅ ꯑꯩꯈꯣꯏ ꯋꯥꯔꯣꯜ ꯈꯔ ꯊꯝꯕꯤꯅꯕꯒꯤꯗꯃꯛꯇ ꯀꯧꯁꯤꯟꯖꯔꯤ꯫ ꯁꯤꯒꯤ ꯃꯇꯨꯡꯗ ꯑꯩꯈꯣꯏ ꯃꯨꯐꯇꯤ ꯁꯥꯍꯕꯀꯤ ꯋꯥꯐꯝ ꯇꯥꯔꯒ ꯃꯈꯥ ꯇꯥꯕ ꯄ꯭ꯔꯣꯒ꯭ꯔꯥꯝꯁꯤꯡꯗꯨ ꯑꯃꯨꯛ ꯑꯩꯈꯣꯏ ꯁꯤꯟꯅꯅꯕ ꯍꯣꯠꯅꯖꯒꯦ꯫ ꯃꯁꯤꯒꯤ ꯚꯣꯂꯟꯇꯤꯌꯔꯁꯤꯡꯅ ꯊꯧꯔꯥꯡ ꯇꯧꯗꯨꯅ ꯂꯩꯕꯤꯌꯨ꯫ ꯃꯁꯤ ꯑꯦꯗ꯭ꯔꯦꯁꯀꯤ ꯍꯦꯛ ꯃꯇꯨꯡꯗ ꯑꯩꯈꯣꯏ ꯃꯈꯥ ꯇꯥꯕ ꯄ꯭ꯔꯣꯒ꯭ꯔꯥꯝꯁꯤꯡꯗꯨ ꯃꯊꯪ ꯃꯊꯪ ꯁ꯭ꯇ꯭ꯔꯦꯠꯇ ꯆꯠꯊꯅꯕꯒꯤꯗꯃꯛꯇ꯫ ꯑꯁꯂꯥꯃꯨ ꯑꯂꯥꯏꯀꯨꯝ꯫ ꯇꯥꯏꯝ ꯐꯦꯛꯇꯔ ꯑꯁꯤꯅ ꯃꯔꯝ ꯑꯣꯏꯔꯒ ꯌꯥꯝ ꯇꯦꯟꯅ ꯇꯧꯖꯕ ꯇꯥꯔꯦ꯫ ꯉꯁꯤꯒꯤ ꯅꯨꯃꯤꯠ 3ꯅꯤ ꯆꯪꯅ ꯆꯠꯊꯖꯔꯛꯄ ꯋꯥꯔꯛꯁꯣꯞ ꯑꯃꯗꯤ seminar, Islamic Cultural Workshop and Seminar 2021, ꯉꯁꯤ ꯑꯁꯤ 3ꯅꯤ ꯆꯟꯕ ꯑꯃꯗꯤ ꯂꯣꯏꯁꯤꯟꯕ ꯅꯨꯃꯤꯠꯅꯤ꯫ ꯅꯨꯃꯤꯠ ꯑꯁꯤꯗ ꯑꯩꯈꯣꯏꯒꯤ ꯆꯤꯐ ꯒꯦꯁ꯭ꯠ ꯑꯣꯏꯕꯤꯒꯗꯕ, ꯑꯩꯈꯣꯏꯅ ꯍꯥꯏꯖꯔꯨꯕꯗ ꯍꯔꯥꯎ ꯍꯔꯥꯎ ꯌꯥꯕ, ꯑꯗꯨꯕꯨ ꯀꯔꯤꯒꯨꯝꯕ ꯆꯤꯟ ꯈꯔꯗꯒꯤ ꯑꯩꯈꯣꯏꯒꯤ ꯄꯣꯛꯄꯤꯕ ꯃꯄꯥ ꯏꯕꯨꯡꯉꯣ, ꯃꯐꯝ ꯑꯁꯤꯗ ꯌꯧꯕꯤꯔꯛꯇꯨꯅ ꯂꯩꯔꯕ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯗꯨꯒ ꯊꯧꯔꯝ ꯑꯁꯤꯒꯤ ꯄ꯭ꯔꯁꯤꯗꯦꯟꯠ ꯑꯣꯏꯕꯤꯔꯤꯕ ꯃꯧꯂꯥꯅꯥ ꯑꯕꯗꯨꯜꯂꯥ, ꯄ꯭ꯔꯁꯤꯗꯦꯟꯠ ꯖꯃꯤꯌꯥꯇꯨꯜ ꯎꯂꯃꯥ ꯕꯦꯡꯒꯨꯟꯕꯨꯁꯨ ꯏꯀꯥꯏ ꯈꯨꯝꯅꯕ ꯎꯠꯆꯔꯤ꯫ ꯁ꯭ꯇꯦꯖꯀꯤ ꯗꯥꯏꯁꯀꯤ ꯃꯦꯝꯕꯔ ꯑꯣꯏꯕꯤꯔꯤꯕ ꯎꯂꯃꯥ ꯍꯖꯔꯥꯠꯁꯤꯡ, ꯑꯍꯜ ꯂꯃꯟ ꯄꯨꯝꯅꯃꯛꯄꯨ ꯂꯣꯏꯅꯅ ꯊꯧꯔꯝ ꯑꯁꯤꯕꯨ ꯊꯋꯥꯏ ꯍꯥꯞꯄꯤꯅꯕ ꯃꯥꯡꯗ ꯐꯝꯕꯤꯔꯤꯕ ꯏꯀꯥꯏ ꯈꯨꯝꯅꯖꯔꯕ ꯑꯍꯜ ꯂꯃꯟꯁꯤꯡ, ꯅꯍꯥꯔꯣꯜꯁꯤꯡ ꯄꯨꯝꯅꯃꯛꯄꯨ꯫ ꯉꯁꯤ ꯄꯥꯡꯊꯣꯛꯂꯤꯕ ꯑꯦꯋꯥꯔꯗꯀꯤ ꯐꯪꯁꯟ ꯑꯁꯤ ꯃꯁꯨꯝꯅ ꯃꯅꯤꯄꯨꯔꯗ ꯃꯨꯁꯂꯤꯝ ꯀꯝꯃ꯭ꯌꯨꯅꯤꯇꯤꯒꯤ ꯑꯣꯏꯅꯗꯤ ꯄꯥꯡꯊꯣꯛꯄ ꯂꯩꯈꯤꯗ꯭ꯔꯤ꯫ ꯑꯁꯤꯒꯨꯝꯕ ꯊꯧꯔꯝ ꯑꯃ ꯄꯥꯡꯊꯣꯛꯄ ꯉꯝꯅꯅꯕ ꯍꯣꯠꯅꯖꯔꯛꯂꯤꯕꯁꯤ, ꯃꯁꯤꯗ ꯃꯇꯝ ꯀꯌꯥꯝ ꯆꯪꯉꯝꯒꯅꯤ, ꯑꯗꯨꯒ ꯃꯁꯤꯗ ꯄꯩꯁꯥ ꯃꯌꯥꯝ ꯑꯃꯁꯨ ꯆꯪꯉꯝꯒꯅꯤ, ꯃꯦꯟ ꯄꯥꯋꯔ ꯃꯌꯥꯝ ꯑꯃ ꯆꯪꯉꯝꯒꯅꯤ꯫ ꯇꯁꯦꯡꯅꯃꯛ ꯌꯥꯝ ꯋꯥꯅ ꯍꯣꯠꯅꯖꯔꯛꯑꯒ ꯉꯁꯤ ꯅꯨꯃꯤꯠ 3ꯅꯤ ꯆꯨꯞꯅ ꯃꯌꯥꯡ ꯏꯝꯐꯥꯜ ꯕꯦꯡꯒꯨꯜ ꯃꯗ꯭ꯔꯁꯥ ꯃꯖꯍꯔꯨꯜ ꯎꯂꯨꯝꯒꯤ ꯅꯥꯀꯟꯗ ꯑꯩꯈꯣꯏ ꯄꯥꯡꯊꯣꯛꯄ ꯉꯝꯖꯔꯤꯕꯅꯤ꯫ ꯃꯁꯤ ꯑꯩꯈꯣꯏꯅ ꯌꯥꯝꯅ ꯂꯥꯏꯅ ꯂꯧꯏ꯫ ꯑꯩꯈꯣꯏ ꯄ꯭ꯔꯙꯥꯟ, ꯖꯤꯂꯥ ꯄꯔꯤꯁꯠ ꯃꯌꯥꯝ ꯑꯃꯁꯨ ꯕꯥꯔꯇꯣꯟ ꯇꯧꯖꯕꯅꯤ, ꯑꯃꯠꯇꯁꯨ ꯂꯥꯛꯄꯤꯗꯦ ꯉꯁꯤ ꯐꯥꯎꯕꯗ꯫ ꯈꯨꯜ ꯑꯁꯤꯗ, ꯂꯝꯗꯝ ꯑꯁꯤꯗ ꯂꯩꯔꯤꯕ ꯁꯣꯁꯤꯌꯦꯜ ꯋꯥꯔꯀꯔꯁꯤꯡ, ꯑꯗꯨꯒ ꯂꯤꯗꯔ ꯀꯌꯥ ꯂꯩꯔꯤ, ꯃꯈꯣꯏꯁꯤꯡꯗꯨ ꯂꯦꯡꯕꯤꯔꯛꯇꯅ ꯁ꯭ꯇꯦꯖ ꯑꯁꯤꯗ ꯃꯇꯦꯡ ꯄꯥꯡꯕꯤꯅꯕꯒꯤꯗꯃꯛꯇ ꯑꯃꯗꯤ ꯄꯨꯛꯅꯤꯡ ꯊꯧꯒꯠꯄꯤꯅꯕꯒꯤꯗꯃꯛꯇ ꯀꯅꯥꯁꯨ ꯎꯕ ꯐꯪꯗꯦ꯫ ꯏꯀꯥꯏ ꯈꯨꯝꯅꯖꯔꯕ ꯎꯂꯃꯥ ꯍꯖꯔꯥꯠꯁꯤꯡ, ꯃꯨꯐꯇꯤ ꯀꯔꯥꯝꯁꯤꯡ, ꯃꯈꯣꯏꯅ ꯇꯣꯜꯂꯕ ꯕꯟꯗꯥ ꯅꯥꯆꯤꯖ ꯑꯩꯈꯣꯏꯅ ꯗꯨꯋꯥ ꯇꯧꯖꯔꯤ꯫ ꯎꯂꯃꯥ ꯍꯖꯔꯥꯠꯁꯤꯡꯅꯁꯨ ꯃꯇꯨꯡ ꯁꯤꯒꯨꯝꯕ ꯊꯧꯔꯝ ꯑꯁꯦ ꯃꯄꯨꯡ ꯐꯥꯅ ꯃꯐꯝ ꯀꯌꯥꯗꯁꯨ ꯄꯥꯡꯊꯣꯛꯄ ꯉꯝꯕꯒꯤ ꯄꯥꯡꯒꯜ ꯄꯤꯅꯕꯤꯕ ꯑꯣꯏꯁꯅꯨ ꯍꯥꯏꯅ ꯗꯨꯋꯥ ꯇꯧꯕꯤꯒꯅꯤ ꯑꯥꯁꯥ ꯇꯧꯏ꯫ ꯑꯩꯈꯣꯏ ꯃꯇꯝꯁꯤ ꯂꯩꯇꯕꯅꯤꯅ MLA ꯑꯍꯨꯝꯃꯛꯁꯦ ꯑꯃꯠꯇ ꯎꯕ ꯐꯪꯕꯤꯔꯝꯃꯣꯏ꯫ ꯅꯨꯃꯤꯠ ꯍꯨꯝꯅꯤ ꯑꯁꯤꯗ ꯑꯄꯥꯝꯕ ꯅꯨꯃꯤꯠ ꯑꯃ ꯈꯟꯕꯤꯔꯒ ꯑꯃꯨꯛꯇꯗꯤ ꯌꯥꯎꯕꯤꯌꯨ꯫ ꯃꯔꯝꯗꯤ ꯀ꯭ꯔꯤꯀꯦꯠꯀꯨꯝꯕ, ꯐꯨꯠꯕꯣꯜꯒꯨꯝꯕ ꯍꯥꯏꯔꯤꯕ ꯃꯁꯥꯟꯅ ꯑꯁꯤ ꯑꯦꯟꯀꯔꯦꯖ ꯇꯧꯗꯕꯒꯤ ꯅꯠꯇꯕ, ꯀ꯭ꯔꯤꯀꯦꯠ ꯑꯃꯗꯤ ꯐꯨꯠꯕꯣꯜ ꯃꯁꯥꯟꯅ ꯈꯨꯗꯤꯡꯃꯛꯁꯤ ꯑꯃꯗꯤ ꯀꯣꯛꯀꯤ, ꯊꯃꯣꯏꯒꯤ, ꯊꯋꯥꯏꯒꯤ ꯃꯁꯥꯟꯅ ꯈꯨꯗꯤꯡꯃꯛ ꯇꯤꯜꯂꯕ ꯊꯧꯔꯝ ꯍꯥꯏꯕꯁꯤ ꯁꯤꯒꯨꯝꯕ ꯊꯧꯔꯝ ꯑꯁꯤ ꯁꯤꯗꯒꯤꯅꯦꯕ ꯂꯣꯏꯅ ꯊꯣꯛꯂꯛꯂꯤꯕꯁꯤ꯫ ꯑꯗꯨꯒꯨꯝꯕ ꯊꯧꯔꯝ ꯑꯗꯨꯗꯒꯤ ꯅꯥꯊꯩꯔꯒ ꯊꯧꯔꯝ ꯃꯆꯥ ꯃꯆꯥꯗ ꯄ꯭ꯔꯙꯥꯟꯁꯨ ꯑꯣꯏꯁꯅꯨ, ꯖꯤꯂꯥꯁꯨ ꯑꯣꯏꯁꯅꯨ, ꯁꯣꯁꯤꯌꯦꯜ ꯋꯥꯔꯀꯔꯁꯨ ꯑꯣꯏꯁꯅꯨ, ꯃꯗꯨ ꯅꯪꯍꯧꯅꯕꯗꯤ ꯍꯣꯠꯅꯒꯅꯤ, ꯆꯦꯟꯁꯤꯜꯂꯒ ꯑꯉꯝꯕ ꯈꯔ ꯃꯇꯦꯡ ꯄꯥꯡꯍꯧꯅꯕꯁꯨ ꯍꯣꯠꯅꯒꯅꯤ꯫ ꯃꯗꯨꯒꯤ ꯃꯅꯨꯡꯒꯤ ꯏꯊꯤꯜꯗꯤ ꯃꯌꯥꯝꯅ ꯈꯪꯕꯤꯔꯝꯒꯅꯤ꯫ ꯍꯥꯏꯔꯤꯕ ꯑꯗꯨꯒꯨꯝꯕ ꯏꯊꯤꯜ ꯑꯗꯣ, ꯄꯣꯛꯂꯤꯕ ꯏꯊꯤꯜ ꯑꯗꯣ ꯊꯃꯣꯏꯕꯨ ꯁꯦꯡꯅꯕꯨ ꯇꯧꯔꯕꯗꯤ ꯑꯜꯂꯥꯍ ꯔꯕꯨꯜ ꯏꯖꯠꯅ ꯁꯣꯏꯗꯅꯃꯛ ꯃꯇꯦꯡ ꯄꯥꯡꯕꯤꯒꯗꯕ ꯂꯩꯔꯕꯅꯤ꯫ ꯃꯐꯝ ꯑꯁꯤꯗꯁꯨ ꯂꯦꯡꯁꯤꯟꯕꯤꯔꯛꯑꯒ ꯇꯧꯕꯤꯕꯗ꯫ ꯃꯔꯝ ꯑꯗꯨꯅ ꯌꯥꯝꯅ ꯄꯟꯖꯔꯔꯣꯏꯒꯦ, ꯑꯗꯨꯕꯨ ꯑꯩꯈꯣꯏꯒꯤ ꯃꯐꯝ ꯑꯁꯤꯒꯤ ꯀꯦꯟꯗ꯭ꯔꯒꯤ MLA ꯑꯣꯏꯕꯤꯔꯤꯕ ꯏꯀꯥꯏ ꯈꯨꯝꯅꯖꯔꯕ ꯗꯤꯄꯨꯇꯤ ꯁ꯭ꯄꯤꯀꯔꯅ ꯍꯔꯥꯎ ꯍꯔꯥꯎ ꯌꯥꯕꯤꯔꯛꯇꯅ ꯑꯆꯤꯟꯕ ꯂꯩꯕꯗꯒꯤ ꯉꯁꯤ ꯂꯥꯛꯄ ꯉꯝꯗ꯭ꯔꯕꯁꯨ ꯃꯤꯍꯨꯠ ꯑꯃ ꯊꯥꯔꯛꯇꯅ ꯄꯣꯛꯄꯤꯕ ꯃꯄꯥ ꯏꯕꯨꯡꯉꯣ ꯊꯥꯕꯤꯔꯛꯇꯅ ꯌꯥꯎꯕꯤꯕ, ꯃꯐꯝ ꯑꯁꯤꯗ ꯌꯥꯎꯍꯟꯕꯤꯔꯤꯕꯁꯤ ꯑꯩꯈꯣꯏ ꯌꯥꯝꯅ ꯅꯨꯡꯉꯥꯏꯖꯩ꯫ ꯑꯩꯈꯣꯏꯒꯤ ꯄꯨꯛꯅꯤꯡ ꯊꯧꯒꯠꯄꯤꯕꯒꯤꯗꯃꯛꯇ ꯌꯥꯝꯅ ꯅꯨꯡꯉꯥꯏꯖꯩ꯫ ꯃꯌꯥꯡ ꯏꯝꯐꯥꯜ ꯕꯦꯡꯒꯨꯜ ꯍꯥꯏꯕꯁꯤ ꯃꯅꯤꯄꯨꯔꯒꯤ ꯃꯅꯨꯡꯗ ꯑꯏꯕ ꯁꯩꯁꯛꯄ ꯃꯨꯁꯂꯤꯝ ꯀꯝꯃ꯭ꯌꯨꯅꯤꯇꯤꯗ ꯂꯩꯔꯤꯕꯁꯤꯡꯁꯤ ꯃꯁꯤꯒꯤ ꯍꯕ ꯑꯃ ꯑꯣꯏꯕ ꯌꯥꯕ, ꯃꯐꯝ ꯑꯃ ꯑꯣꯏꯕ ꯌꯥꯕ ꯑꯗꯨꯒꯨꯝꯕ ꯃꯐꯝ ꯑꯃꯅꯤ꯫ ꯑꯩꯈꯣꯏꯅ ꯃꯐꯝ ꯑꯁꯤꯗ ꯂꯩꯕꯤꯔꯤꯕ ꯏꯄꯥ ꯏꯄꯜ ꯏꯆꯤꯜ ꯏꯅꯥꯎꯁꯤꯡꯅ, ꯑꯗꯨꯒ ꯏꯃꯥ ꯏꯕꯦꯜ ꯏꯆꯦ ꯏꯆꯜꯁꯤꯡꯅꯁꯨ ꯄꯨꯛꯅꯤꯡ ꯊꯧꯒꯠꯐꯝ ꯊꯣꯛꯄꯅꯤ꯫ ꯃꯁꯤ ꯑꯩꯈꯣꯏꯅ ꯂꯝꯒꯤ ꯁꯟꯅ ꯃꯆꯤ ꯁꯥꯡꯉꯤ ꯍꯥꯏꯕꯒꯨꯝ ꯃꯐꯝ ꯑꯁꯤꯒꯤ ꯚꯦꯂꯨꯁꯦ ꯑꯩꯈꯣꯏꯅ ꯈꯪꯗ꯭ꯔꯦ꯫ ꯑꯩ ꯊꯧꯕꯥꯜ ꯃꯣꯏꯖꯤꯡꯗꯒꯤꯅꯤ꯫ ꯃꯐꯝ ꯑꯁꯤꯗ ꯂꯥꯛꯑꯒ ꯑꯩꯅ ꯍꯔꯥꯎ ꯍꯔꯥꯎꯅ ꯁꯤꯒꯨꯝꯕ ꯄꯣꯠ ꯈꯔꯗ ꯌꯥꯎꯁꯟꯅꯕꯒꯤ ꯑꯜꯂꯥꯍꯅ ꯑꯩꯉꯣꯟꯗ ꯋꯥꯈꯜ ꯄꯣꯛꯍꯟꯕꯤꯔꯤꯕꯁꯦ, ꯃꯌꯥꯡ ꯏꯝꯐꯥꯜ ꯕꯦꯡꯒꯨꯜꯗ ꯂꯩꯔꯤꯕ ꯑꯥꯔꯇꯤꯁꯁꯤꯡꯁꯦ ꯃꯁꯤꯅ ꯄꯨꯁꯜꯂꯛꯄ ꯏꯊꯤꯜꯅꯦ꯫ ꯐꯕꯥꯛꯆꯥꯎꯗ ꯂꯩꯔꯤꯕ, ꯁꯟꯊꯦꯟꯗ ꯂꯩꯔꯤꯕ, ꯏꯔꯣꯡꯗ ꯂꯩꯔꯤꯕ ꯑꯏꯕꯁꯤꯡ, ꯁꯩꯁꯛꯄꯁꯤꯡꯁꯦ, ꯃꯈꯣꯏꯁꯤꯡꯁꯤꯁꯨ ꯍꯥꯏꯔꯤꯕ ꯃꯌꯥꯡ ꯏꯝꯐꯥꯜ ꯕꯦꯡꯒꯨꯜ ꯑꯁꯦ ꯃꯁꯤ ꯍꯕ ꯑꯃ ꯁꯦꯝꯕꯤꯔꯒꯗꯤ ꯍꯦꯟꯅ ꯃꯈꯣꯏꯗ ꯊꯧꯅꯥ ꯄꯣꯛꯂꯛꯀꯅꯦꯕ, ꯃꯈꯥ ꯇꯥꯅ ꯏꯕꯒꯤ, ꯃꯈꯥ ꯇꯥꯅ ꯁꯩꯁꯛꯄꯒꯤ꯫ ꯃꯔꯝ ꯑꯗꯨꯅ ꯑꯩꯅ ꯉꯁꯤꯒꯤ ꯑꯣꯅꯔꯦꯕꯜ ꯗꯤꯄꯨꯇꯤ ꯁ꯭ꯄꯤꯀꯔꯒꯤ ꯃꯍꯨꯠ ꯁꯤꯟꯗꯨꯅ ꯂꯦꯡꯕꯤꯔꯛꯂꯤꯕ ꯑꯍꯜ ꯏꯕꯨꯡꯉꯣꯒꯤ ꯃꯐꯝꯗ United Manipuri Muslim Cultural and Literary Committee ꯑꯃꯗꯤ ꯏꯁꯂꯥꯃꯤꯛ ꯗꯋꯥ ꯑꯥꯔꯇꯤꯁ ꯑꯦꯁꯣꯁꯤꯌꯦꯁꯟ ꯑꯅꯤꯅ ꯁꯤꯜ ꯂꯥꯡꯖꯗꯨꯅ ꯇꯧꯖꯔꯤꯕ ꯑꯁꯤꯒꯤ ꯃꯥꯏꯀꯩꯗꯒꯤ ꯑꯄꯤꯜ ꯇꯧꯖꯔꯤꯕꯗꯤ, ꯑꯁꯤꯒꯨꯝꯕ ꯊꯧꯔꯝ ꯑꯃꯗꯤ ꯑꯁꯤꯒꯨꯝꯕ ꯑꯏꯕꯁꯤꯡꯒꯤ ꯑꯃꯗꯤ ꯁꯩꯁꯛꯄꯁꯤꯡꯒꯤ ꯌꯥꯝꯅ ꯀꯥꯟꯅꯔꯕ ꯂꯤꯇꯔꯦꯆꯔ ꯃꯌꯥꯝ ꯑꯃ ꯍꯥꯞꯄꯗ ꯊꯟꯕ ꯉꯝꯗ꯭ꯔꯕ, ꯊꯟꯕ ꯅꯥꯏꯔꯔꯣꯏꯗꯕ ꯁꯥꯍꯤꯇ꯭ꯌꯒꯤ ꯄꯨꯀꯩꯗ ꯍꯥꯞꯆꯤꯟꯒꯗꯧꯔꯤꯕ ꯄꯣꯠ ꯈꯔ ꯑꯃꯗꯤ ꯍꯥꯞꯆꯤꯟꯗꯨꯅ ꯂꯥꯛꯏꯕ ꯄꯣꯠ ꯑꯁꯦ ꯃꯁꯤꯕꯨ ꯃꯄꯨꯡ ꯐꯥꯍꯟꯕꯤꯅꯕꯒꯤꯗꯃꯛꯇ ꯀꯦꯟꯗ꯭ꯔ ꯑꯁꯤꯒꯤ ꯏꯀꯥꯏ ꯈꯨꯝꯅꯖꯔꯕ MLAꯅ ꯊꯣꯏꯗꯣꯛ ꯍꯦꯟꯗꯣꯛꯅ ꯄꯨꯛꯅꯤꯡ ꯆꯤꯡꯁꯤꯟꯕꯤꯔꯒ ꯁꯤꯒꯨꯝꯕ ꯂꯨꯞ ꯑꯃ ꯃꯐꯝ ꯑꯁꯤꯗ ꯂꯩꯕ ꯍꯥꯏꯕꯁꯦ ꯀꯦꯟꯗ꯭ꯔꯁꯤꯒꯤ MLAꯅꯁꯨ ꯌꯥꯝꯅ ꯌꯥꯝꯅ ꯆꯥꯎꯊꯣꯛꯆꯅꯤꯡꯉꯥꯏ ꯑꯗꯨꯒꯨꯝꯕ ꯄꯣꯠꯁꯛ ꯑꯃꯅꯤ꯫ ꯋꯥꯈꯜ ꯊꯝꯕꯤꯅꯕ꯫ ꯑꯃꯗꯤ ꯑꯇꯣꯞꯄꯒꯤ MLAꯁꯤꯡꯅ ꯃꯐꯝ ꯑꯁꯤꯗ ꯆꯪꯉꯛꯇ꯭ꯔꯤꯕꯁꯤ ꯗꯤꯄꯨꯇꯤ ꯁ꯭ꯄꯤꯀꯔ ꯑꯃ, ꯀꯦꯟꯗ꯭ꯔꯁꯤꯒꯤ MLA deputy speaker ꯑꯃ ꯑꯣꯏꯅ ꯂꯩꯔꯤꯕꯅꯤ꯫ ꯑꯗꯨꯒ ꯂꯣꯏꯁꯤꯜꯂꯛꯄꯗ ꯑꯩꯅ ꯍꯥꯏꯖꯅꯤꯡꯕꯁꯤ, ꯁꯤꯒꯨꯝꯕ ꯑꯦꯋꯥꯔꯗꯀꯤ ꯐꯪꯁꯟ ꯑꯃ ꯁꯤꯜꯂꯛꯄ ꯍꯥꯏꯕꯁꯤ ꯍꯦꯛ ꯊꯕꯛꯇꯤ ꯅꯠꯇꯦ꯫ ꯃꯅꯤꯄꯨꯔꯒꯤ ꯀꯥꯆꯤꯟ ꯀꯣꯟꯅ ꯑꯦꯋꯥꯔꯗꯤ ꯀꯌꯥꯝ, ꯑꯦꯋꯥꯔꯗ ꯄꯤꯕ ꯌꯥꯕ ꯃꯤ ꯀꯌꯥꯝ ꯂꯩꯔꯤꯕꯅꯣ ꯍꯥꯏꯕꯁꯤ ꯊꯤꯅꯕ ꯍꯣꯠꯅꯕꯗ ꯑꯆꯧꯕ ꯊꯕꯛ ꯑꯃ ꯑꯣꯏꯈꯤ꯫ ꯃꯗꯨꯗ ꯑꯩꯈꯣꯏꯅ ꯈꯣꯝꯖꯤꯟꯖꯕ, ꯑꯩꯈꯣꯏꯅ ꯍꯪꯖꯔꯨꯕ, ꯊꯤꯖꯔꯨꯕꯗꯒꯤ ꯆꯤꯠꯊ ꯅꯥꯟꯊꯍꯧꯕꯁꯨ ꯀꯌꯥ ꯑꯃ ꯇꯧꯖꯔꯤ꯫ ꯑꯣꯐꯤꯁꯤꯌꯦꯜꯂꯤ ꯀꯟꯇꯦꯛ ꯇꯧꯕꯤꯔꯛꯑꯒ ꯃꯊꯪꯒꯤ ꯁꯤꯒꯨꯝꯕ ꯊꯧꯔꯝ ꯑꯃꯗ ꯑꯩꯈꯣꯏꯅ ꯁꯣꯏꯗꯅ ꯂꯧꯈꯠꯆꯒꯅꯤ꯫ ꯃꯔꯝꯗꯤ ꯁꯤꯒꯨꯝꯕ ꯑꯏꯕꯒꯤ ꯑꯃꯗꯤ ꯁꯩꯁꯛꯄꯁꯤꯡꯒꯤ ꯑꯦꯋꯥꯔꯗ ꯄꯤꯗꯅ ꯈꯨꯗꯣꯜ ꯑꯃꯇꯪꯒ ꯇꯧꯗꯅ ꯇꯧꯕ ꯍꯥꯏꯕꯁꯤꯗꯤ ꯇꯧꯔꯛꯇ꯭ꯔꯤꯕ ꯄꯣꯠꯅꯤꯅ, ꯑꯩꯈꯣꯏꯅ ꯃꯁꯤ ꯑꯐꯪꯕ ꯃꯤ ꯈꯔꯅ ꯑꯦꯋꯥꯔꯗ ꯐꯪꯗꯨꯅ ꯑꯗꯨꯝ ꯂꯩꯔꯒ ꯑꯩꯈꯣꯏꯁꯤ ꯁꯤꯒꯨꯝꯕ ꯃꯌꯥꯝ ꯑꯃ ꯑꯩꯈꯣꯏꯅ ꯈꯪꯗꯗꯅ ꯂꯩꯔꯤꯕꯁꯤꯡꯁꯤ ꯑꯗꯨꯝ ꯅꯝꯁꯤꯜꯂꯒ ꯂꯩꯕꯁꯤ, ꯃꯁꯤꯕꯨ ꯃꯇꯣꯟ ꯆꯣꯡꯈꯠꯂꯛꯅꯕꯒꯤꯗꯃꯛꯇꯅꯦꯕ ꯑꯩꯈꯣꯏꯅ ꯃꯗꯨꯒꯤ ꯄꯥꯟꯗꯝꯗ ꯌꯨꯝꯐꯝ ꯑꯣꯏꯔꯒꯅꯤ ꯃꯁꯤ ꯁꯤꯟꯖꯔꯤꯕꯁꯤ꯫ ꯄꯩꯁꯥ ꯇꯥꯟꯅꯅꯕꯒꯤ ꯅꯠꯇꯦ, ꯁꯦꯟꯗꯣꯡ ꯐꯪꯅꯅꯕꯒꯤ ꯅꯠꯇꯦ꯫ ꯏꯁꯂꯥꯃꯤꯛ ꯗꯥꯋꯥ ꯑꯥꯔꯇꯤꯁ ꯑꯦꯁꯣꯁꯤꯌꯦꯁꯟꯅ ꯁꯤꯒꯤ ꯃꯃꯥꯡꯗꯁꯨ ꯊꯧꯔꯝ ꯀꯌꯥ ꯑꯃ ꯄꯥꯡꯊꯣꯛꯈ꯭ꯔꯕꯅꯤ꯫ ꯑꯗꯨꯒ United Manipuri Muslim Cultural and Literary Committeeꯅ ꯃꯅꯤꯄꯨꯔ ꯄꯨꯝꯕꯒꯤ ꯑꯣꯏꯅ ꯁ꯭ꯇꯦꯠ ꯂꯦꯚꯦꯜꯒꯤ ꯆꯥꯡꯗ ꯊꯧꯕꯥꯜ ꯃꯣꯏꯖꯤꯡꯗ ꯆꯥꯛꯂꯦꯟ ꯌꯥꯎꯅ ꯏꯟꯇꯦꯂꯦꯛꯆꯨꯋꯦꯜ ꯀꯌꯥ ꯐꯝꯃꯤꯟꯅꯔꯒ ꯊꯧꯔꯝ ꯄꯥꯡꯊꯣꯛꯈ꯭ꯔꯕꯅꯤ꯫ ꯄ꯭ꯔꯖꯥ ꯁꯦꯛꯁꯟꯗꯒꯤ ꯑꯃꯗꯤ ꯑꯇꯣꯞꯄ ꯀꯅꯥꯒꯨꯝꯕ ꯄꯥꯔꯇꯤꯀꯨꯂꯔ ꯑꯃꯗꯒꯤ ꯑꯩꯈꯣꯏ ꯃꯇꯦꯡ ꯅꯤꯖꯈꯤꯕ ꯂꯩꯇꯦ꯫ ꯑꯜꯂꯥꯍ ꯔꯕꯨꯜ ꯏꯖꯠꯅ ꯑꯩꯈꯣꯏꯅ ꯊꯃꯣꯏ ꯁꯦꯡꯅ ꯍꯣꯠꯅꯖꯕꯗꯨ ꯎꯕꯤꯔꯒ ꯃꯍꯩ ꯌꯥꯜꯍꯟꯕꯤꯈꯤ, ꯃꯄꯨꯡ ꯐꯥꯍꯟꯕꯤꯈꯤ꯫ ꯃꯔꯝ ꯑꯗꯨꯅ ꯑꯩꯈꯣꯏꯒꯤ ꯁꯤꯗ ꯂꯩꯔꯤꯕ, ꯑꯩꯅ ꯍꯥꯏꯖꯅꯤꯡꯉꯤꯕꯗꯤ, ꯃꯁꯤ ꯑꯩꯈꯣꯏꯅ ꯍꯥꯏꯔꯨꯕ, ꯅꯤꯔꯨꯕ ꯇꯧꯗ꯭ꯔꯒꯁꯨ ꯏꯁꯥꯅ ꯈꯪꯅ ꯑꯩꯈꯣꯏ ꯃꯇꯦꯡ ꯄꯥꯡꯐꯝ ꯊꯣꯛꯏ, ꯑꯩꯈꯣꯏ ꯀꯟꯇ꯭ꯔꯤꯕ꯭ꯌꯨꯁꯟ ꯄꯤꯐꯝ ꯊꯣꯛꯏ꯫ ꯃꯔꯝꯗꯤ ꯑꯏꯕ ꯑꯃꯅ ꯄꯤꯔꯤꯕ ꯀꯟꯇ꯭ꯔꯤꯕ꯭ꯌꯨꯁꯟꯁꯦ ꯑꯣꯟꯊꯣꯛꯅ ꯆꯥꯎꯈ꯭ꯔꯕ ꯀꯟꯇ꯭ꯔꯤꯕ꯭ꯌꯨꯁꯟꯅꯤ꯫ ꯂꯥꯏꯔꯤꯛꯇꯨ ꯄꯥꯕꯗ ꯑꯃꯗꯤ ꯂꯥꯏꯔꯤꯛꯇꯨ ꯏꯅꯅꯕ ꯍꯣꯠꯅꯕꯗ ꯃꯇꯝ ꯀꯌꯥꯝ ꯌꯥꯝꯅ ꯆꯪꯉꯝꯒꯅꯤ, ꯑꯗꯨꯒ ꯂꯥꯏꯔꯤꯛꯇꯨ ꯐꯣꯡꯂꯛꯅꯕ ꯍꯣꯠꯅꯕꯗ ꯄꯩꯁꯥ ꯀꯌꯥꯝ ꯆꯪꯉꯝꯒꯅꯤ, ꯑꯗꯨꯒ ꯂꯥꯏꯔꯤꯛꯇꯨꯒꯤ ꯂꯨꯄꯥ 1, ꯂꯨꯄꯥ 50 ꯑꯅ ꯊꯥꯕꯗꯗꯤ ꯂꯥꯏꯔꯤꯛꯇꯨ ꯌꯣꯟꯕ ꯂꯥꯛꯄꯗ ꯑꯃꯗꯤ ꯑꯩꯈꯣꯏꯅ ꯗꯣꯔ ꯇꯨ ꯗꯣꯔ ꯌꯣꯟꯕ ꯆꯠꯄꯗ ꯃꯗꯨ ꯈꯤꯇꯪ ꯇꯥꯕ ꯌꯥꯒꯗ꯭ꯔꯥ ꯍꯥꯏꯅ ꯍꯪꯉꯤꯕꯅꯦ꯫ ꯄꯩꯁꯥ ꯀꯌꯥꯝ ꯆꯪꯉꯝꯒꯅꯤ, ꯃꯇꯝ ꯀꯌꯥꯝ ꯆꯪꯉꯝꯒꯅꯤ, ꯃꯗꯨꯗꯒꯤ ꯊꯥꯔꯤꯕ ꯄ꯭ꯔꯤꯟꯇꯦꯗ ꯔꯦꯠ ꯑꯗꯨ ꯃꯗꯨꯗ ꯄ꯭ꯔꯤꯟꯠ ꯇꯧꯕ, ꯗꯨꯔꯗꯔꯁꯟ ꯀꯦꯟꯗ꯭ꯔꯗꯁꯨ ꯃꯐꯝ ꯐꯪꯖꯗꯕ, ꯔꯦꯗꯤꯑꯣꯗꯁꯨ ꯃꯐꯝ ꯐꯪꯖꯗꯕꯁꯤꯡꯁꯦ ꯑꯩꯈꯣꯏꯅ ꯌꯣꯛꯈꯠꯂꯛꯑꯕꯗꯤ ꯁꯣꯏꯗꯅꯃꯛ ꯔꯦꯗꯤꯑꯣꯗꯁꯨ ꯗꯨꯔꯗꯔꯁꯟ ꯀꯦꯟꯗ꯭ꯔꯗꯁꯨ ꯃꯐꯝ ꯐꯪꯉꯛꯀꯅꯤ, ꯏꯟꯁꯥ ꯑꯜꯂꯥꯍ꯫ ꯃꯔꯝ ꯑꯗꯨꯅ ꯑꯩꯅ ꯇꯦꯟꯁꯤꯟꯖꯔꯛꯑꯒꯦ, ꯃꯔꯝꯗꯤ ꯃꯁꯤ ꯁꯟꯗꯣꯛꯈ꯭ꯔꯕꯗꯤ ꯌꯥꯝ ꯁꯥꯡꯈ꯭ꯔꯒꯅꯤ꯫ ꯃꯔꯝ ꯑꯗꯨꯅ ꯑꯩꯈꯣꯏ ꯃꯁꯦꯟꯁꯤ ꯊꯥꯖꯅꯕ, ꯑꯃꯅ ꯑꯃꯕꯨ ꯃꯇꯦꯡ ꯄꯥꯡꯁꯤꯟꯅꯕ, ꯃꯁꯤꯒꯤ ꯊꯧꯅꯥ ꯑꯃ ꯑꯜꯂꯥꯍꯅ ꯑꯩꯈꯣꯏ ꯄꯨꯝꯅꯃꯛꯇ ꯄꯣꯛꯍꯟꯕꯤꯕ ꯑꯣꯏꯁꯅꯨ꯫ ꯑꯗꯨꯒ ꯁꯤꯒꯨꯝꯕ ꯆꯤꯡꯂꯦꯝꯂꯕ ꯊꯧꯔꯝ ꯑꯁꯤꯗ ꯑꯩꯈꯣꯏ ꯉꯁꯤꯗꯤ ꯑꯜꯂꯥꯍ, ꯑꯜꯍꯝꯗꯨꯂꯤꯜꯂꯥꯍ, ꯑꯩꯈꯣꯏꯒꯤ ꯏꯄꯥ ꯏꯄꯜ ꯏꯆꯤꯜ ꯏꯅꯥꯎ ꯃꯔꯥꯡ ꯀꯥꯏꯅ ꯐꯝꯕꯤ꯫ ꯑꯗꯣ ꯑꯁꯨꯃꯥꯏꯅ ꯍꯦꯟꯅ ꯍꯦꯟꯅ ꯐꯝꯕ ꯉꯝꯕꯒꯤ, ꯍꯦꯟꯅ ꯍꯦꯟꯅ ꯑꯩꯈꯣꯏ ꯁꯔꯨꯛ ꯌꯥꯕꯒꯤ, ꯍꯥꯏꯕꯗꯤ ꯀ꯭ꯔꯤꯀꯦꯠꯀꯨꯝꯕ, ꯏꯁꯩ ꯅꯣꯡꯃꯥꯏꯒꯨꯝꯕ, ꯀꯩꯒꯨꯝꯕ ꯑꯃꯗꯗꯤ ꯍꯦꯛꯇ ꯃꯇꯝꯗꯨ ꯅꯥꯟꯊꯣꯛꯈꯤꯒꯗ꯭ꯔꯅ ꯆꯠꯄꯒꯤ ꯍꯩꯅꯕꯤ ꯑꯗꯨ, ꯃꯗꯨ ꯍꯩꯅꯕꯤ ꯍꯥꯏꯕꯁꯤꯗꯤ ꯃꯤ ꯈꯨꯗꯤꯡꯃꯛꯇ ꯂꯩ꯫ ꯍꯩꯅꯕꯤꯗꯨꯒꯤ ꯃꯐꯝ ꯑꯃꯗꯤ ꯃꯇꯝꯗꯣ ꯑꯗꯨꯈꯛ ꯑꯣꯟꯊꯣꯛꯑꯒ ꯂꯣꯏꯔꯦ꯫ ꯑꯗꯨꯅ ꯃꯗꯨ ꯑꯣꯟꯊꯣꯛꯄꯤꯅꯅꯕ ꯑꯃꯗꯤ ꯑꯜꯂꯥꯍꯅꯁꯨ ꯌꯥꯕ, ꯑꯗꯨ ꯏꯁꯂꯥꯝꯒꯤ ꯄꯥꯡꯈꯩꯒꯤ ꯃꯄꯥꯟꯁꯨ ꯂꯥꯟꯗꯕ, ꯑꯗꯨꯗ ꯃꯗꯨꯒꯤ ꯃꯅꯨꯡꯗꯨꯗ ꯍꯔꯥꯎꯕ ꯅꯨꯡꯉꯥꯏꯕꯁꯨ ꯂꯩꯔꯤꯕ, ꯅꯥꯇꯦ ꯔꯁꯨꯜ ꯑꯃ ꯊꯃꯣꯏ ꯇꯥꯅ ꯅꯨꯡꯁꯤꯅ ꯁꯛꯂꯛꯄ ꯃꯇꯝꯗ ꯊꯃꯣꯏꯗ ꯁꯥꯔꯤꯕ ꯖꯒꯣꯏꯗꯨ ꯍꯛꯆꯥꯡꯒꯤ ꯐꯤꯖꯤꯀꯦꯜꯂꯤ ꯅꯣꯝ ꯅꯤꯛꯇꯅ ꯍꯦꯔꯣꯏꯟꯁꯤꯡꯁꯤꯅ ꯇꯧꯔꯤꯕ ꯁꯥꯊꯦꯛꯀꯤ ꯖꯒꯣꯏ ꯑꯗꯨꯗꯒꯤ ꯁꯔꯨꯛ ꯂꯤꯁꯤꯡ ꯂꯤꯁꯤꯡ ꯍꯦꯟꯕꯅꯤ ꯊꯃꯣꯏꯒꯤ ꯁꯥꯊꯦꯛꯀꯤ ꯖꯒꯣꯏꯁꯦ꯫ ꯃꯗꯨꯒꯤ ꯃꯍꯥꯎꯁꯦ ꯑꯩꯈꯣꯏ ꯂꯧꯁꯤꯒꯦ꯫ ꯃꯔꯝ ꯑꯗꯨꯅ ꯑꯩꯈꯣꯏ ꯉꯁꯤꯒꯤ ꯊꯧꯔꯝ ꯅꯨꯃꯤꯠ ꯍꯨꯝꯅꯤ ꯆꯪꯅ ꯄꯥꯡꯊꯣꯔꯛꯄ ꯉꯁꯤꯒꯤꯁꯤ ꯑꯣꯏꯅꯅꯕ ꯍꯣꯠꯅꯕꯗ IRI, Islamic research institute, ꯑꯩꯈꯣꯏꯒꯤ ꯏꯀꯥꯏ ꯈꯨꯝꯅꯖꯔꯕ ꯃꯨꯐꯇꯤ ꯑꯖꯤꯃꯨꯗꯤꯟ ꯁꯥꯍꯕꯅ ꯑꯃꯗꯤ ꯃꯍꯥꯛꯀꯤ ꯈꯣꯡꯕꯨꯔꯣꯏꯁꯤꯡꯅ ꯌꯥꯝ ꯋꯥꯅ ꯍꯣꯠꯅꯗꯅ ꯃꯁꯤꯒꯤ ꯊꯧꯔꯝ ꯑꯁꯤꯁꯨ ꯃꯄꯨꯡ ꯐꯥꯅ ꯄꯥꯡꯊꯣꯛꯅꯕ ꯑꯃꯗꯤ ꯃꯦꯗꯤꯌꯥꯒꯤ ꯀꯣꯚꯔꯦꯖꯅꯆꯤꯡꯕꯁꯤ ꯇꯧꯅꯅꯕ ꯍꯣꯠꯅꯕꯤꯔꯤꯕ ꯃꯁꯤ ꯑꯜꯂꯥꯍꯅ ꯃꯈꯣꯏꯗ ꯃꯥꯏ ꯄꯥꯛꯄꯒꯤ ꯑꯃꯗꯤ ꯍꯦꯟꯅ ꯁꯤꯒꯨꯝꯕ ꯃꯇꯦꯡ ꯄꯥꯡꯕꯒꯤ ꯄꯥꯡꯒꯜ ꯄꯤꯅꯕꯤꯁꯅꯨ꯫ ꯑꯃꯗꯤ IRIꯒꯤ ꯚꯣꯂꯟꯇꯤꯌꯔꯁꯤꯡꯅ ꯌꯥꯝꯅ ꯆꯤꯡ ꯂꯦꯝꯅ ꯐꯖꯕ ꯃꯑꯣꯡꯗ ꯃꯐꯝ ꯑꯁꯤꯗ ꯊꯧꯔꯝ ꯑꯁꯤ ꯅꯨꯃꯤꯠ 2ꯅꯤ ꯆꯨꯞꯅ ꯄꯥꯡꯊꯣꯔꯛꯄꯗ ꯃꯍꯩ ꯌꯥꯜꯍꯟꯅꯕ ꯍꯣꯠꯅꯕꯗ ꯑꯜꯂꯥꯍꯗ ꯅꯤꯗꯅ ꯀꯟꯅ ꯍꯣꯠꯅꯈꯤꯕꯁꯤꯡꯁꯤ ꯑꯜꯂꯥꯍꯅ ꯃꯈꯣꯏꯕꯨꯁꯨ ꯃꯍꯨꯠ ꯄꯤꯕꯤꯁꯅꯨ꯫ ꯑꯗꯨꯒ ꯁꯥꯎꯟ ꯁꯤꯁꯇꯦꯝꯗ ꯐꯨꯕꯥꯛꯆꯥꯎꯗꯒꯤ ꯐꯤꯔꯣꯖꯅ ꯌꯥꯝ ꯐꯖꯅ ꯁꯦꯟꯅꯕꯤꯗꯅ ꯇꯧꯕꯤꯔꯤꯕꯁꯦ, ꯃꯁꯤꯒꯤꯁꯨ ꯑꯜꯂꯥꯍꯅ ꯃꯍꯨꯠ ꯄꯤꯅꯕꯤꯁꯅꯨ꯫ ꯑꯗꯨꯒ ꯑꯩꯈꯣꯏ ꯄꯨꯝꯅꯃꯛ ꯑꯁꯦ ꯃꯇꯦꯡ ꯄꯥꯡꯃꯤꯟꯅꯔꯒ, ꯑꯃꯠꯇ ꯑꯣꯏꯅ ꯍꯤꯡꯃꯤꯟꯅꯔꯒ, ꯑꯁꯤꯒꯨꯝꯕ ꯊꯧꯔꯝ ꯑꯁꯦ ꯇꯠꯇꯅ ꯄꯥꯡꯊꯣꯛꯄ ꯑꯃꯗꯤ ꯀꯔꯝ ꯀꯔꯝꯕ ꯊꯧꯔꯝꯗ ꯀꯌꯥꯝ ꯌꯥꯝꯅ ꯚꯦꯂꯨ ꯂꯩ ꯑꯃꯗꯤ ꯊꯧꯔꯝꯒꯤ ꯈꯦꯠꯅꯕ, ꯈꯦꯠꯅꯕꯗꯨꯒꯤ ꯃꯇꯨꯡ ꯏꯟꯅ ꯚꯦꯂꯨ ꯑꯃꯗꯤ ꯑꯩꯈꯣꯏꯒꯤ ꯏꯁꯂꯥꯝ ꯑꯃ ꯑꯣꯏꯅ ꯂꯩꯔꯨꯔꯕꯅꯤꯅ, ꯃꯨꯁꯜꯃꯥꯟ ꯑꯃ ꯑꯣꯏꯅ ꯍꯤꯡꯉꯨꯔꯕꯅꯤꯅ, ꯃꯐꯝ ꯑꯁꯤꯗ, ꯏꯔꯝꯗꯝ ꯑꯁꯤꯗ ꯃꯩꯇꯩ ꯄꯥꯉꯜꯒꯤ ꯃꯤꯡꯊꯣꯜ ꯐꯪꯂꯕꯁꯨ ꯑꯩꯈꯣꯏ ꯃꯨꯁꯂꯤꯝ ꯑꯃꯅꯤ꯫ ꯑꯗꯨ ꯑꯣꯏꯕ ꯇꯥꯔꯕꯗꯤ ꯑꯩꯈꯣꯏꯒꯤ ꯃꯨꯁꯂꯤꯝꯒꯤ ꯀꯜꯆꯔ ꯑꯁꯤꯕꯨ ꯑꯩꯈꯣꯏ ꯌꯣꯛꯈꯠꯄ ꯇꯥꯏ꯫ ꯑꯗꯨꯒ ꯀꯜꯆꯔ ꯑꯁꯤꯗꯒꯤ ꯅꯥꯊꯩꯅꯅ ꯆꯠꯅꯅꯕ ꯍꯣꯠꯅꯔꯤꯕ ꯑꯃꯗꯤ ꯀꯜꯆꯔ ꯑꯁꯤ ꯅꯩꯅꯗꯕꯗꯒꯤ ꯑꯩꯈꯣꯏꯅ ꯊꯤꯖꯤꯟꯕ ꯋꯥꯠꯄꯗꯒꯤ ꯃꯔꯥꯏ ꯆꯥꯏꯊꯔꯛꯂꯤꯕ ꯃꯔꯝ ꯑꯗꯨꯅ ꯑꯩꯈꯣꯏ ꯑꯇꯣꯞ ꯑꯇꯣꯞꯄ ꯍꯤꯔꯝꯗ ꯗꯨꯔꯗꯔꯁꯟ ꯀꯦꯟꯗ꯭ꯔ, ꯔꯦꯗꯤꯑꯣꯅꯆꯤꯡꯕꯗ ꯐꯪꯗ꯭ꯔꯤꯕ ꯈꯨꯗꯣꯡꯆꯥꯕꯁꯤꯡ ꯑꯁꯦ ꯑꯩꯈꯣꯏꯅ ꯁꯣꯟꯖꯕꯗꯒꯤꯅꯤ꯫ ꯃꯁꯤꯃꯇꯪ ꯑꯩꯈꯣꯏ ꯄꯥꯡꯒꯜ ꯀꯟꯈꯠꯍꯜꯂꯒ ꯁꯤꯒꯨꯝꯕ ꯈꯨꯗꯣꯡꯆꯥꯕꯁꯤꯡ ꯑꯁꯦ ꯄꯨꯟꯅ ꯂꯧꯃꯤꯟꯅꯔꯒ ꯐꯖꯔꯕ ꯏꯁꯂꯥꯝꯒꯤ ꯄꯥꯎꯖꯦꯜꯁꯤꯡ ꯑꯁꯤ ꯍꯝꯗ ꯑꯃꯗꯤ ꯅꯥꯠꯀꯤ ꯁꯛꯇꯝꯗ ꯑꯩꯈꯣꯏ ꯃꯥꯂꯦꯝ ꯄꯨꯝꯕꯗ ꯌꯧꯍꯟꯅꯕ ꯍꯣꯠꯅꯔꯁꯤ꯫ ꯔꯥꯏꯇꯔꯒꯤꯅ ꯇꯣꯉꯥꯟꯕ ꯀ꯭ꯂꯥꯁ ꯑꯃꯅꯤ꯫ ꯑꯗꯨꯒ ꯈ꯭ꯋꯥꯏꯗꯒꯤ ꯃꯔꯨꯑꯣꯏꯅ ꯀꯨꯔꯥꯟ ꯃꯖꯤꯗ, ꯀꯨꯔꯥꯟ ꯁꯔꯤꯐꯄꯨ ꯇ꯭ꯔꯥꯟꯁꯂꯦꯠ ꯇꯧꯕꯤꯗꯅ ꯑꯩꯈꯣꯏꯗ ꯂꯥꯏꯅ ꯐꯪꯍꯟꯕꯤꯔꯤꯕ, ꯐꯖꯥꯏꯜꯕꯨ ꯇ꯭ꯔꯥꯟꯁꯂꯦꯠ ꯇꯧꯕꯤꯗꯅ ꯑꯩꯈꯣꯏꯗ ꯂꯥꯏꯅ ꯐꯪꯍꯟꯕꯤꯔꯤꯕ, ꯑꯃꯗꯤ ꯑꯇꯣꯞꯄ ꯖꯥꯇꯤꯁꯤꯡꯗ ꯂꯥꯏꯅ ꯅꯩꯅꯕꯒꯤ ꯑꯃꯗꯤ ꯚꯥꯞ ꯈꯪꯅꯕꯒꯤ ꯈꯨꯗꯣꯡꯆꯥꯕ ꯄꯤꯕꯤꯔꯤꯕꯁꯦ, ꯃꯁꯤꯒꯤ ꯃꯃꯜ ꯀꯅꯥꯅ ꯄꯤꯕ ꯉꯝꯒꯗꯒꯦ? ꯑꯁꯤꯒꯨꯝꯕꯅ ꯇꯧꯔꯛꯂꯤꯕ ꯃꯤꯑꯣꯏꯁꯤꯡ ꯑꯁꯦ ꯃꯁꯤꯗ ꯃꯈꯣꯏꯅ ꯊꯥꯗꯈ꯭ꯔꯤꯕ ꯃꯇꯝ, ꯑꯗꯨꯒ ꯇꯧꯈ꯭ꯔꯤꯕ ꯃꯦꯍꯅꯠ ꯃꯌꯥꯝ ꯑꯃꯗꯤ ꯇꯤꯡꯈꯤꯕ ꯄꯩꯁꯥ ꯃꯌꯥꯝ ꯑꯗꯨꯒꯤ ꯀꯅꯥꯅ ꯑꯦꯋꯥꯔꯗ ꯄꯤꯕꯤꯔꯕꯅꯣꯕ ꯉꯁꯤ ꯐꯥꯎꯕꯗ? ꯁꯤꯒꯨꯝꯕ ꯊꯧꯔꯝ ꯑꯁꯤꯅꯅꯦꯕ ꯄꯨꯈꯠꯂꯛꯂꯤꯕꯁꯤ꯫ ꯃꯔꯝ ꯑꯗꯨꯅ ꯁꯤꯒꯨꯝꯕ ꯊꯧꯔꯝꯁꯦ ꯑꯩꯈꯣꯏ ꯃꯌꯥꯝ ꯆꯪꯗꯅ ꯃꯇꯨꯡꯗꯁꯨ ꯑꯩꯈꯣꯏ ꯁꯧꯒꯠꯃꯤꯟꯅꯁꯤ꯫ ꯑꯜꯂꯥꯍꯅ ꯑꯩꯈꯣꯏ ꯄꯨꯝꯅꯃꯛꯇ ꯄꯥꯡꯒꯜ ꯄꯤꯅꯕ ꯑꯣꯏꯁꯅꯨ꯫ ꯑꯜꯂꯥꯍ ꯍꯥꯐꯤꯖ꯫ ꯊꯥꯒꯠꯆꯔꯤ ꯑꯩꯈꯣꯏꯒꯤ ꯑꯪꯀꯜ ꯑꯕꯗꯨꯜ ꯔꯖꯥꯛ MMꯅ ꯃꯔꯨꯑꯣꯏꯕ ꯋꯥꯐꯝ ꯊꯝꯕꯤꯔꯝꯕꯒꯤꯗꯃꯛꯇ꯫ ꯑꯩꯈꯣꯏ ꯃꯤꯅꯤꯠ 10ꯃꯨꯛ ꯂꯩꯔꯤ꯫ ꯑꯗꯨꯕꯨ ꯑꯩꯈꯣꯏ ꯃꯨꯐꯇꯤ ꯁꯥꯍꯕꯀꯤ ꯑꯩꯈꯣꯏ ꯑꯇꯣꯞꯄ ꯑꯆꯤꯟꯕ ꯊꯕꯛꯁꯨ ꯂꯩ ꯍꯥꯏꯅ ꯇꯥꯛꯄꯤꯔꯦ꯫ ꯃꯔꯝ ꯑꯁꯤꯅ ꯑꯩꯈꯣꯏ ꯑꯩꯈꯣꯏ ꯃꯨꯐꯇꯤ ꯁꯥꯍꯕ ꯂꯩꯔꯤꯉꯩꯗ ꯑꯦꯋꯥꯔꯗ ꯈꯔ ꯑꯩꯈꯣꯏ ꯄꯤꯍꯧꯔꯒ, ꯃꯗꯨꯒꯤ ꯃꯇꯨꯡꯗ ꯑꯩꯈꯣꯏ ꯃꯈꯥ ꯇꯥꯕ ꯊꯧꯔꯝꯁꯤꯡꯗꯨ ꯆꯠꯊꯅꯕ ꯍꯣꯠꯅꯖꯒꯦ꯫ ꯑꯩꯈꯣꯏ ꯉꯁꯤꯒꯤ ꯖꯃꯤꯌꯥꯇꯨꯜ ꯎꯂꯃꯥꯒꯤ ꯁꯗꯔ ꯑꯣꯏꯕꯤꯔꯤꯕ ꯍꯖꯔꯠ ꯃꯧꯂꯥꯅꯥ ꯑꯕꯗꯨꯜꯂꯥ ꯁꯥꯍꯦꯕꯅ ꯑꯩꯈꯣꯏꯒꯤ ꯑꯍꯥꯟꯕ ꯃꯅꯥ ꯑꯁꯤ ꯑꯩꯈꯣꯏꯒꯤ ꯃꯨꯐꯇꯤ ꯁꯥꯍꯕꯀꯤ ꯃꯅꯥ ꯑꯁꯦꯡꯕꯗ ꯑꯩꯈꯣꯏ ꯄꯤꯕꯤꯅꯕ ꯅꯤꯡꯁꯤꯡꯖꯔꯤ꯫ ꯃꯨꯐꯇꯤ ꯁꯥꯍꯕꯁꯤ ꯑꯩꯈꯣꯏ ꯃꯅꯤꯄꯨꯔꯒꯤ ꯏꯁꯂꯥꯃꯤ ꯂꯤꯇꯔꯦꯆꯔ, ꯗꯤꯟꯒ ꯃꯔꯤ ꯂꯩꯅꯕ ꯂꯥꯏꯔꯤꯛꯁꯤꯡ ꯁꯤꯗ ꯑꯦꯋꯥꯔꯗꯀꯤꯗꯃꯛ ꯈꯟꯒꯠꯆꯕꯗ ꯑꯩꯈꯣꯏꯒꯤ ꯃꯨꯐꯇꯤ ꯁꯤꯔꯥꯖ ꯑꯍꯃꯗ ꯀꯥꯁꯃꯤ ꯐꯧꯕꯦꯛꯆꯥꯎꯁꯤ ꯑꯩꯈꯣꯏ ꯚꯣꯂꯨꯟꯇꯤꯌꯔꯁꯤꯡꯅ ꯑꯦꯋꯥꯔꯗꯁꯤꯡ ꯑꯗꯨ ꯄꯨꯊꯣꯛꯄꯤꯔꯛꯅꯕ ꯅꯤꯡꯁꯤꯡꯖꯔꯤ꯫ ꯑꯍꯥꯟꯕꯒꯤ ꯑꯦꯋꯥꯔꯗ ꯑꯁꯤ ꯃꯨꯐꯇꯤ ꯁꯤꯔꯥꯖ ꯑꯍꯃꯗ ꯀꯥꯁꯃꯤ ꯐꯧꯕꯥꯛꯆꯥꯎ, ꯃꯨꯐꯇꯤ ꯁꯥꯍꯕꯅ ꯏꯕꯤꯈꯤꯕ ꯂꯥꯏꯔꯤꯛꯁꯤꯡ ꯆꯥꯎꯔꯥꯛꯅ ꯄꯟꯖꯔꯕꯗ, ꯑꯁꯦꯡꯕ ꯋꯥꯍꯩꯁꯤꯡ, ꯏꯆꯦꯒꯤ ꯈꯨꯗꯣꯜ, ꯏꯁꯂꯥꯝꯒꯤ ꯂꯩꯇꯦꯡ, ꯅꯤꯁꯥ ꯕꯟꯗ, ꯇꯤꯚꯤ ꯑꯃꯁꯨꯡ ꯏꯁꯂꯥꯝ, ꯑꯅꯥꯕ ꯑꯃꯁꯨꯡ ꯑꯁꯤꯕꯒꯤ ꯑꯍꯀꯥꯝ, ꯑꯩꯒꯤ ꯁꯨꯟꯅꯠꯄꯨ ꯆꯦꯠꯅ ꯄꯥꯏꯔꯛꯎ, ꯑꯁꯔꯥꯔꯦ ꯗꯨꯑꯥ, ꯎꯔꯗꯨꯗ ꯏꯕ ꯂꯥꯏꯔꯤꯛꯅꯤ꯫ ꯀꯨꯔꯥꯟ ꯍꯀꯤꯝ, ꯒꯩꯔ ꯃꯨꯁꯂꯤꯝꯁꯤꯡꯒꯤ ꯃꯤꯠꯌꯦꯡꯗ ꯏꯁꯂꯥꯝ, ꯗꯥꯔꯨꯜ ꯎꯂꯨꯝ ꯗꯤꯌꯣꯕꯟ ꯁꯦ ꯃꯅꯤꯄꯨꯔ ꯇꯛ ꯍꯥꯏꯕ ꯎꯔꯗꯨꯒꯤ ꯂꯥꯏꯔꯤꯛ ꯑꯁꯤ ꯄꯟꯖꯕꯅꯤ꯫ ꯑꯁꯤꯅꯆꯤꯡꯕ ꯂꯥꯏꯔꯤꯛ ꯀꯌꯥ ꯑꯃ ꯏꯕꯤꯕꯇ ꯅꯠꯇꯅ, ꯀꯨꯔꯥꯟ ꯀꯔꯤꯝꯕꯨ ꯃꯅꯤꯄꯨꯔꯤꯗ ꯇ꯭ꯔꯥꯟꯁꯂꯦꯠ ꯇꯧꯕꯗ ꯑꯃꯗꯤ ꯃꯁꯤꯒꯤ ꯕ꯭ꯌꯥꯈ꯭ꯌꯥ ꯇꯧꯕꯗ ꯑꯆꯧꯕ ꯗꯥꯏꯇ ꯂꯧꯕꯤꯕ ꯍꯖꯔꯠ ꯃꯨꯐꯇꯤ ꯁꯤꯔꯥꯖ ꯑꯍꯃꯗ ꯀꯥꯁꯃꯤ ꯗꯥꯃꯠ ꯕꯔꯀꯥꯇꯨꯍꯨꯝ, ꯃꯍꯥꯛꯉꯣꯟꯗ ꯉꯁꯤꯒꯤ ꯑꯍꯥꯟꯕ ꯃꯅꯥ ꯑꯁꯤ ꯏꯀꯥꯏ ꯈꯨꯝꯅꯖꯔꯤꯕ ꯉꯁꯤꯒꯤ ꯁꯗꯔꯒꯤ ꯐꯝꯐꯝ ꯂꯥꯡꯗ ꯂꯦꯡꯁꯤꯟꯕꯤꯔꯤꯕ ꯍꯖꯔꯠ ꯃꯧꯂꯥꯅꯥ ꯑꯕꯗꯨꯜꯂꯥ ꯁꯥꯍꯦꯕ, ꯁꯗꯔ ꯖꯃꯤꯌꯥꯇꯨꯜ ꯎꯂꯃꯥ ꯃꯌꯥꯡ ꯏꯝꯐꯥꯜ ꯕꯦꯡꯒꯨꯟꯅ ꯈꯨꯗꯣꯜ ꯇꯧꯕꯤꯅꯕꯒꯤꯗꯃꯛꯇ ꯅꯤꯡꯁꯤꯡꯖꯔꯤ꯫ ꯇꯁꯦꯡꯅ ꯉꯁꯤ ꯇꯧꯖꯔꯤꯕ ꯈꯨꯗꯣꯜ ꯑꯁꯤ ꯌꯥꯝꯅ ꯆꯝꯈ꯭ꯔꯕ ꯑꯩꯈꯣꯏꯒꯤ ꯃꯣꯃꯦꯟꯇꯣ ꯑꯃ, ꯑꯗꯨꯒ ꯁꯥꯜ ꯑꯃ, ꯑꯗꯨꯒ ꯁꯔꯇꯤꯐꯤꯀꯦꯠ ꯑꯃ ꯑꯩꯈꯣꯏꯅ ꯈꯨꯗꯣꯜ ꯇꯝꯖꯕꯅꯤ꯫ ꯍꯥꯏꯔꯤꯕ ꯈꯨꯗꯣꯜ ꯑꯁꯤꯅ ꯍꯖꯔꯠ ꯃꯧꯂꯥꯅꯥ ꯃꯨꯐꯇꯤ ꯁꯤꯔꯥꯖ ꯑꯍꯃꯗ ꯀꯥꯁꯃꯤꯒꯨꯝꯕ ꯃꯤꯁꯛ ꯑꯃꯒꯤ ꯃꯅꯥ ꯄꯤꯕ ꯍꯥꯏꯕꯁꯤ ꯏꯇꯤꯛ ꯅꯠꯆꯗꯕꯅꯤ꯫ ꯑꯗꯨꯕꯨ ꯁꯤꯟꯖ ꯂꯥꯡꯖꯔꯤꯕꯁꯤꯡꯁꯤꯅ ꯃꯅꯤꯄꯨꯔ ꯄꯨꯝꯕꯒꯤ ꯑꯣꯏꯅ ꯀꯔꯤꯒꯨꯝꯕ ꯉꯝꯖꯕ ꯈꯔꯗꯤ ꯈꯨꯗꯣꯜ ꯇꯧꯔꯁꯤ ꯍꯥꯏꯅ ꯂꯦꯞꯆꯈꯤꯕ ꯃꯇꯨꯡ ꯏꯟꯅ ꯃꯨꯐꯇꯤ ꯁꯥꯍꯕꯀꯤꯁꯨ ꯑꯩꯈꯣꯏꯅ ꯑꯁꯤꯒꯨꯝꯕ ꯑꯆꯝꯕ ꯈꯨꯗꯣꯜꯁꯤ ꯇꯝꯖꯅꯤ꯫ ꯃꯨꯐꯇꯤ ꯁꯥꯍꯕꯀꯨꯝꯕ ꯃꯤꯑꯣꯏ ꯀꯌꯥ ꯑꯃꯁꯨ ꯑꯩꯈꯣꯏ ꯑꯦꯋꯥꯔꯗ ꯑꯁꯤꯒꯤꯗꯃꯛꯇ ꯑꯩꯈꯣꯏꯅ ꯈꯟꯒꯠꯆꯔꯤꯕꯅꯤ꯫ ꯃꯌꯥꯝꯅ ꯈꯪꯕꯤꯕ ꯈꯪꯕꯤꯗꯕ ꯑꯩꯈꯣꯏꯅ United Manipuri Muslim Cultural and Literary Committeeꯅ ꯇꯧꯔꯁꯤ ꯍꯥꯏꯅ ꯂꯦꯞꯅꯈꯤꯕ ꯃꯇꯨꯡ ꯏꯟꯅ ꯑꯩꯈꯣꯏꯅ ꯈꯪꯖꯕ, ꯑꯩꯈꯣꯏꯒꯤ ꯋꯥꯈꯜꯅ ꯂꯥꯝꯕ ꯐꯪꯖꯕ ꯑꯃꯗꯤ ꯃꯨꯐꯇꯤ ꯁꯥꯍꯕ ꯀꯌꯥꯗꯒꯤ ꯑꯩꯈꯣꯏꯅ ꯄꯥꯎꯇꯥꯛ ꯂꯧꯖꯔꯒ ꯈꯟꯒꯠꯆꯕꯅꯤ꯫ ꯃꯁꯤꯗ ꯆꯤꯊ ꯅꯥꯟꯊꯕ ꯌꯥꯎꯍꯧꯔꯒꯁꯨ ꯃꯌꯥꯝ ꯄꯨꯝꯅꯃꯛꯅ ꯉꯥꯛꯄꯤꯒꯅꯤ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ꯫ ꯏꯀꯥꯏ ꯈꯨꯝꯅꯖꯔꯤꯕ ꯍꯖꯔꯠ ꯃꯧꯂꯥꯅꯥ ꯑꯕꯗꯨꯜꯂꯥ ꯁꯥꯍꯦꯕ, ꯁꯗꯔ ꯖꯃꯤꯌꯥꯇꯨꯜ ꯎꯂꯃꯥ ꯕꯦꯡꯒꯨꯟ꯫ ꯑꯗꯨꯒ ꯑꯩꯈꯣꯏ ꯃꯨꯐꯇꯤ ꯁꯥꯍꯕ ꯂꯩꯔꯤꯉꯩꯗ ꯏꯁꯂꯥꯃꯤ ꯁꯨꯔꯒꯤ ꯂꯩꯆꯜ ꯍꯥꯏꯕ ꯂꯥꯏꯔꯤꯛ ꯑꯁꯤ, ꯃꯁꯤꯒꯤꯗꯃꯛꯇ ꯑꯩꯈꯣꯏꯒꯤ ꯂꯥꯏꯔꯤꯛ ꯐꯣꯡꯕꯁꯤꯗ ꯌꯥꯎꯕꯤꯅꯕꯒꯤꯗꯃꯛꯇ ꯏꯀꯥꯏ ꯈꯨꯝꯅꯖꯔꯤꯕ ꯁꯛꯅꯥꯏꯔꯕ ꯑꯏꯕ, ꯑꯩꯈꯣꯏ ꯄꯨꯝꯅꯃꯛꯅ ꯏꯀꯥꯏ ꯈꯨꯝꯅꯖꯔꯤꯕ ꯗꯥꯛꯇꯔ ꯑꯕꯗꯨꯜ ꯑꯟꯁꯥꯔꯤ ꯗꯥꯏꯁꯇ ꯂꯦꯡꯈꯠꯄꯤꯅꯅꯕꯒꯤꯗꯃꯛꯇ ꯅꯤꯡꯁꯤꯡꯖꯔꯤ꯫ ꯂꯣꯏꯅꯅ ꯖꯅꯥꯕ ꯑꯪꯀꯜ ꯇꯦꯖ ꯈꯥꯟ ꯗꯥꯏꯁ ꯂꯣꯝꯗ ꯂꯦꯡꯈꯠꯄꯤꯔꯒ ꯂꯥꯏꯔꯤꯛ ꯐꯣꯡꯕꯒꯤ ꯃꯇꯝ ꯑꯁꯤꯗ ꯁꯔꯨꯛ ꯌꯥꯕꯤꯌꯨ꯫ ꯂꯣꯏꯅꯅ ꯎꯁꯃꯥꯟ ꯒꯥꯅꯤ ꯕꯥꯁꯩ ꯁꯛꯅꯥꯏꯔꯕ ꯑꯏꯕ ꯑꯩꯈꯣꯏ ꯗꯥꯏꯁꯇ ꯂꯦꯡꯈꯠꯄꯤꯅꯕ ꯅꯤꯡꯁꯤꯡꯖꯔꯤ꯫ ꯄꯨꯟꯅ ꯑꯩꯈꯣꯏ ꯂꯥꯏꯔꯤꯛ ꯑꯁꯤꯒꯤ ꯃꯃꯤꯡ ꯏꯁꯂꯥꯃꯤ ꯁꯨꯔꯒꯤ ꯂꯩꯆꯜ ꯍꯥꯏꯅ ꯊꯣꯟꯕꯅꯤ꯫ ꯍꯥꯏꯔꯤꯕ ꯂꯥꯏꯔꯤꯛ ꯑꯁꯤ ꯃꯅꯤꯄꯨꯔꯒꯤ ꯃꯃꯤꯡ ꯂꯩꯔꯕ ꯁꯛꯅꯥꯏꯔꯕ ꯑꯏꯕꯁꯤꯡ ꯑꯁꯤꯅ ꯏꯕꯤꯈ꯭ꯔꯕ ꯃꯥꯔꯤꯐꯠ, ꯍꯝꯗ ꯑꯃꯗꯤ ꯅꯖꯝꯁꯤꯡ ꯑꯗꯨꯕꯨ ꯈꯣꯝꯖꯤꯟꯖꯔꯒ ꯑꯩꯈꯣꯏꯒꯤ ꯏꯀꯥꯏ ꯈꯨꯝꯅꯖꯔꯤꯕ ꯍꯖꯔꯠ ꯖꯅꯥꯕ ꯑꯕꯗꯨꯜ ꯔꯖꯥꯛ MMꯅ ꯄꯕ꯭ꯂꯤꯁ ꯇꯧꯕꯤꯕꯅꯤ꯫ ꯄꯕ꯭ꯂꯤꯁꯔ ꯑꯣꯏꯕꯤꯔꯒ ꯅꯅꯥꯏ ꯒꯨꯅꯥꯒꯥꯔ ꯃꯨꯍꯝꯃꯗ ꯏꯁꯥꯛ ꯑꯂꯤ ꯁꯩꯐ ꯏꯁꯥꯃꯛꯅ ꯈꯣꯝꯖꯤꯟꯖꯔꯒ ꯂꯥꯏꯔꯤꯛ ꯑꯁꯤ ꯄꯨꯊꯣꯛꯆꯕꯅꯤ꯫ ꯑꯁꯣꯏ ꯑꯔꯥꯟꯁꯤꯡꯁꯨ ꯃꯌꯥꯝꯅ ꯌꯦꯡꯕꯤꯔꯒ ꯁꯖꯦꯁꯟ ꯇꯧꯕꯤꯌꯨ, ꯂꯥꯏꯔꯤꯛ ꯑꯁꯤ ꯄꯥꯕꯤꯌꯨ ꯍꯥꯏꯅ ꯅꯤꯡꯁꯤꯡꯖꯔꯤ꯫ ꯑꯩꯈꯣꯏ ꯃꯒ꯭ꯔꯤꯕ ꯃꯃꯥꯡꯗ ꯃꯤꯑꯣꯏ ꯑꯃꯗꯪꯒ ꯑꯩꯈꯣꯏ ꯑꯦꯋꯥꯔꯗ ꯑꯁꯤ ꯄꯤꯅꯅꯕ ꯍꯣꯠꯅꯖꯒꯦ꯫ ꯍꯖꯔꯠ ꯃꯧꯂꯥꯅꯥ ꯑꯁꯔꯐ ꯑꯂꯤ ꯂꯧꯀꯣꯛ, ꯃꯌꯥꯡ ꯏꯝꯐꯥꯜ ꯕꯦꯡꯒꯨꯟ ꯂꯧꯀꯣꯛ꯫ ꯍꯥꯏꯔꯤꯕ ꯍꯖꯔꯠ ꯃꯧꯂꯥꯅꯥ ꯑꯁꯤ ꯃꯌꯥꯝ ꯄꯨꯝꯅꯃꯛꯅ ꯍꯦꯟꯅ ꯈꯪꯕꯤꯔꯦ꯫ ꯃꯍꯥꯛꯅ ꯏꯈꯤꯕ ꯂꯥꯏꯔꯤꯛ ꯈꯔꯗꯪ ꯄꯟꯖꯔꯕꯗꯤ, ꯇꯐꯁꯤꯔ ꯁꯨꯔꯥ ꯌꯥꯁꯤꯟ, ꯑꯜ ꯍꯔꯥꯃꯨ ꯋꯜ ꯃꯛꯔꯨ, ꯇꯐꯁꯤꯔ ꯁꯨꯔꯥ ꯑꯔ ꯔꯍꯃꯥꯟ, ꯕꯦꯁꯇꯤ ꯖꯋꯔ Part 1 and Part 2, translation in Manipuri language꯫ ꯂꯣꯏꯅ ꯂꯣꯏꯅꯅ ꯍꯧꯖꯤꯛ ꯃꯌꯥꯝꯅ ꯐꯪꯕꯤꯔꯤꯕ ꯀꯨꯔꯥꯟ ꯀꯔꯤꯝꯒꯤ ꯇ꯭ꯔꯥꯟꯁꯂꯦꯁꯟ ꯑꯁꯤ ꯄꯨꯊꯣꯛꯅꯕ ꯍꯣꯠꯅꯕꯗ ꯌꯥꯝꯅ ꯆꯥꯎꯕ ꯗꯥꯏꯇ ꯂꯧꯕꯤꯈꯤꯕ ꯑꯗꯨꯒꯨꯝꯕ ꯑꯩꯈꯣꯏ ꯄꯨꯝꯅꯃꯛꯀꯤ ꯎꯁꯇꯥꯗ ꯑꯣꯏꯔꯤꯕ ꯍꯖꯔꯠ ꯃꯧꯂꯥꯅꯥ ꯑꯁꯔꯐ ꯑꯂꯤ ꯁꯥꯍꯕꯅꯤ꯫ ꯑꯦꯋꯥꯔꯗ ꯑꯁꯤ ꯄꯤꯕꯤꯅꯕꯒꯤꯗꯃꯛꯇ ꯏꯀꯥꯏ ꯈꯨꯝꯅꯖꯔꯤꯕ ꯍꯖꯔꯠ ꯃꯧꯂꯥꯅꯥ ꯑꯕꯗꯨꯜꯂꯥ ꯁꯥꯍꯦꯕ, ꯁꯗꯔ ꯖꯃꯤꯌꯥꯇꯨꯜ ꯎꯂꯃꯥ ꯕꯦꯡꯒꯨꯟꯕꯨ ꯑꯦꯋꯥꯔꯗ ꯑꯁꯤ ꯂꯥꯟꯊꯣꯛꯄꯤꯅꯕ ꯅꯤꯡꯁꯤꯡꯖꯔꯤ꯫ ꯑꯩꯈꯣꯏ ꯑꯦꯋꯥꯔꯗꯁꯤ ꯃꯒ꯭ꯔꯤꯕ ꯃꯇꯨꯡꯗ ꯄꯤꯖꯒꯦꯅ ꯈꯟꯖꯕꯅꯤ, ꯑꯗꯨꯕꯨ ꯑꯩꯈꯣꯏ ꯆꯔꯥꯡꯅꯕ ꯑꯃ ꯊꯣꯛꯂꯤꯕꯁꯤ ꯑꯩꯈꯣꯏ ꯑꯩꯈꯣꯏꯅ ꯁꯤꯟꯖ ꯂꯥꯡꯖꯕꯗ ꯑꯩꯈꯣꯏ ꯃꯊꯪ ꯃꯅꯥꯎ ꯀꯥꯏꯕ ꯑꯃ ꯂꯩꯈ꯭ꯔꯦ꯫ ꯃꯔꯝ ꯑꯗꯨꯅ ꯑꯅꯤ ꯄꯨꯝꯅꯃꯛꯅ ꯉꯥꯛꯄꯤꯒꯅꯤ꯫ ꯑꯩꯈꯣꯏ ꯃꯒꯔꯤꯕꯀꯤ ꯃꯇꯝ ꯌꯧꯁꯤꯜꯂꯛꯄꯅꯤꯅ ꯑꯩꯈꯣꯏ ꯊꯧꯔꯝꯗꯤ ꯀꯌꯥ ꯑꯃ ꯂꯩꯍꯧꯔꯤ꯫ ꯃꯒꯔꯤꯕ ꯃꯇꯨꯡꯗ ꯑꯩꯈꯣꯏ ꯃꯈꯥ ꯇꯥꯕ ꯄ꯭ꯔꯣꯒ꯭ꯔꯥꯝ ꯆꯠꯊꯅꯕ ꯑꯩꯈꯣꯏ ꯍꯣꯠꯅꯖꯒꯦ꯫ ꯑꯃꯗꯤ ꯑꯩꯈꯣꯏꯒꯤ ꯑꯦꯋꯥꯔꯗ ꯂꯧꯕꯤꯒꯗꯕ ꯔꯥꯏꯇꯔ ꯃꯌꯥꯝ ꯑꯃ ꯑꯩꯈꯣꯏ ꯂꯩꯕꯤꯔꯤ꯫ ꯁꯤꯡꯒꯔꯁꯤꯡꯒꯤ ꯌꯥꯝꯅ ꯐꯖꯕ ꯃꯥꯔꯤꯐꯠ ꯍꯝꯗ ꯀꯌꯥ ꯑꯃꯁꯨ ꯃꯌꯥꯝ ꯇꯥꯃꯤꯟꯅꯈꯤꯁꯤ꯫ ꯄꯨꯝꯅꯃꯛ ꯅꯃꯥꯖ ꯃꯇꯨꯡꯗ ꯑꯃꯨꯛ ꯍꯟꯅ ꯃꯐꯝ ꯑꯁꯤꯗ ꯄꯨꯟꯃꯤꯟꯅꯈꯤꯁꯤ꯫ ꯍꯜꯂꯣ, ꯑꯩꯈꯣꯏ ꯂꯥꯏꯔꯤꯛ ꯑꯁꯤ ꯂꯨꯄꯥ 90 ꯄꯤꯕꯤꯔꯒ ꯂꯥꯏꯔꯤꯛ ꯑꯁꯤ ꯂꯧꯕꯤꯕ ꯌꯥꯒꯅꯤ꯫ ꯂꯥꯏꯔꯤꯛ ꯑꯁꯤꯒꯤ ꯃꯃꯜ ꯂꯨꯄꯥ 90ꯅꯤ꯫ ꯃꯁꯤ ꯂꯨꯄꯥ 90ꯁꯤ ꯄꯤꯕꯤꯔꯒ ꯂꯥꯏꯔꯤꯛ ꯑꯁꯤ ꯑꯣꯐꯤꯁꯤꯌꯦꯜꯁꯤꯡꯗꯒꯤ ꯂꯧꯕꯤꯕ ꯌꯥꯒꯅꯤ꯫ ꯑꯩꯈꯣꯏꯗꯤ 600, 800꯫ ꯅꯃꯥꯖ꯫